ꯁꯤꯟꯊꯔꯛꯂꯣ ꯄꯤꯔꯥꯡꯒꯤ ꯅꯣꯡꯖꯣ, ꯊꯠꯂꯒꯦ ꯑꯩꯒꯤ ꯇꯣꯔꯕꯥꯟ ꯈꯨꯠꯁꯥꯅ꯫ ꯊꯤꯡꯂꯒꯦ ꯄꯤꯔꯥꯡꯒꯤ ꯏꯆꯦꯜ, ꯄꯨꯔꯣꯟ ꯊꯥꯒꯦ, ꯄꯂꯣꯟ ꯊꯤꯡꯒꯦ, ꯑꯣꯏꯔꯒꯦꯗꯣ ꯃꯤꯠꯂꯨꯒꯤ ꯇꯣꯔꯕꯥꯟ꯫ ꯋꯥꯔꯧꯅ ꯍꯥꯏꯖꯔꯛꯄꯅꯤ ꯂꯃꯟ ꯈꯨꯝꯕ ꯈꯣꯟꯊꯣꯛꯇ꯫ ꯈꯪꯉꯤ ꯃꯥꯁꯨ ꯂꯥꯡꯖꯔꯨꯕꯒꯤ ꯃꯍꯩꯅꯤ꯫ ꯃꯩꯔꯥꯕꯅ ꯇꯧꯐꯝ ꯈꯪꯗ ꯉꯥꯏꯍꯥꯛ ꯂꯦꯞꯇꯨꯅ ꯂꯩꯔꯤꯉꯩ ꯂꯥꯏꯖ ꯃꯈꯥ ꯇꯥꯔꯛꯏ꯫ ꯅꯪꯅ ꯇꯔꯥꯏ ꯇꯔꯥꯏ ꯁꯣꯛꯄ ꯌꯥꯕ ꯈꯨꯠꯁꯥ ꯅꯠꯇꯦ꯫ ꯂꯨꯅ ꯅꯥꯟꯅ ꯆꯦꯛꯁꯤꯟꯅ ꯊꯝꯖꯕ ꯈꯨꯠꯁꯥꯁꯦ ꯋꯥꯈꯜ ꯃꯥꯡꯕ ꯅꯣꯏꯅ ꯁꯣꯛꯄꯒꯤ ꯅꯇꯤꯛ ꯅꯠꯇꯦ꯫ ꯃꯩꯔꯥꯕ ꯂꯥꯏꯖꯗ ꯃꯨꯟꯅ ꯌꯦꯡꯂꯛꯏ꯫ ꯍꯥꯏꯐꯝ ꯑꯃ ꯈꯪꯗ꯭ꯔꯦ꯫ ꯍꯥꯏꯖꯕꯅ ꯃꯁꯔꯨꯛ ꯑꯣꯏꯕ ꯇꯥꯕꯅꯤ ꯈꯜꯂꯗꯨꯅ ꯍꯥꯏꯔꯛꯏ ꯇꯞꯅ꯫ ꯑꯩ ꯊꯦꯡꯉꯔꯣꯏꯌꯦ꯫ ꯑꯗꯣ ꯌꯨꯝ ꯆꯠꯂꯁꯦ꯫ ꯅꯪꯕꯨ ꯂꯧꯕ ꯂꯥꯛꯄꯅꯦ꯫ ꯀꯔꯤꯒꯤ ꯌꯨꯝ? ꯀꯅꯥꯒꯤ ꯌꯨꯝꯅꯣ? ꯑꯩꯅ ꯂꯦꯞꯄꯤꯁꯦ ꯑꯩꯒꯤ ꯌꯨꯝꯗꯅꯤ꯫ ꯃꯔꯩ ꯇꯧꯅꯨ, ꯀꯩꯗꯧꯒꯦ? ꯀꯨꯏꯅ ꯂꯩꯔꯒ ꯊꯦꯡꯈꯤꯅꯕꯅꯤ꯫ ꯂꯥꯛꯑꯣ, ꯑꯩ ꯕꯕꯥꯗꯁꯨ ꯍꯥꯏꯔꯝꯒꯦ꯫ ꯁꯤ ꯍꯥꯏꯗꯨꯅ ꯑꯃꯨꯛ ꯍꯟꯅ ꯂꯥꯏꯖꯒꯤ ꯃꯈꯨꯠꯇꯣ ꯄꯥꯏꯒꯦ ꯍꯣꯠꯅꯩ꯫ ꯅꯨꯄꯤꯗꯨꯁꯨ ꯈꯣꯡꯀꯥꯞ ꯑꯃ ꯇꯨꯡ ꯍꯜꯂꯒ ꯍꯥꯏꯔꯛꯏ꯫ ꯆꯪꯁꯤꯜꯂꯛꯀꯅꯣ꯫ ꯅꯪꯒꯤ ꯀꯣꯅꯨꯡꯗꯨꯗ ꯑꯩꯒꯤ ꯃꯐꯝ ꯂꯩꯇꯕꯒꯨꯝ, ꯑꯩꯒꯤ ꯑꯃꯟꯕ ꯌꯨꯝꯁꯤꯗꯁꯨ ꯌꯥꯝꯕꯨꯡꯒꯤ ꯃꯐꯝ ꯂꯩꯇꯦ꯫ ꯍꯥꯏꯅꯕ ꯌꯥꯔꯛꯇꯕꯗꯨꯗ ꯃꯩꯔꯥꯕ ꯏ ꯀꯥꯔꯛꯂꯦ꯫ ꯅꯨꯄꯥ ꯑꯣꯏꯕꯒꯤ ꯍꯧꯅꯁꯥ ꯃꯄꯨꯛꯅꯤꯡꯗ ꯂꯩꯕ ꯋꯥꯗꯣ ꯆꯤꯝꯕꯥꯜ ꯊꯣꯛꯅ ꯐꯣꯡꯕꯗ ꯑꯄꯟꯕ ꯂꯩꯕꯒꯨꯝ ꯂꯩꯕꯅꯤ ꯃꯍꯥꯛꯀꯤꯁꯨ꯫ ꯇꯥꯟꯖꯥꯗꯨꯗ ꯃꯇꯥꯡꯗꯤ ꯏꯆꯥ ꯆꯥ ꯐꯠꯇ ꯍꯥꯏꯔꯛꯏ ꯄꯤꯁꯨꯝ ꯁꯨꯛꯂꯞ ꯌꯦꯡꯂꯗꯨꯅ꯫ ꯃꯔꯩ ꯌꯥꯝ ꯇꯧꯕ꯭ꯔꯕꯨ ꯊꯣꯛꯄ ꯑꯃ ꯈꯣꯠꯂ ꯆꯠꯈ꯭ꯔꯗꯤ꯫ ꯋꯥꯍꯩꯗꯨꯗ ꯑꯣꯏꯔ ꯃꯥꯜꯂꯦ ꯂꯥꯏꯖ ꯃꯩꯔꯥꯕꯗ ꯁꯥꯎꯅ ꯌꯦꯡꯂꯒ, "ꯆꯠꯄꯤꯈ꯭ꯔꯣ, ꯌꯦꯡꯖꯅꯤꯡꯗꯦ꯫ ꯌꯥꯝꯕꯨꯡ ꯎꯕꯗ ꯑꯩ ꯆꯥꯛ ꯑꯝꯇ ꯆꯪꯉꯣꯏꯗꯧꯔꯦ꯫" ꯁꯤ ꯍꯥꯏꯗꯨꯅ ꯐꯦꯠ ꯍꯥꯏꯗꯣꯛꯂꯒ ꯆꯪꯈꯤꯒꯦ ꯇꯧꯏ꯫ ꯃꯩꯔꯥꯕꯁꯨ ꯈꯥꯝꯒꯦ ꯇꯧꯕꯒꯨꯝ ꯈꯣꯡꯊꯥꯡ ꯑꯃ ꯍꯦꯛ ꯊꯥꯡꯒꯦ ꯇꯧꯕꯒ ꯃꯅꯤꯡꯗꯒꯤ, "ꯀꯅꯥꯅꯣ?" ꯈꯣꯟꯖꯦꯜꯗꯨꯗ ꯑꯅꯤꯃꯛ ꯂꯩꯊꯣꯔꯛꯄꯅꯤ꯫ ꯅꯟꯗꯣ ꯂꯦꯞꯂꯝꯕ ꯎꯕꯗ ꯃꯩꯔꯥꯕꯗꯤ ꯁ꯭ꯋꯔꯒ ꯈꯨꯠꯅ ꯂꯥꯝꯕꯒꯨꯝ ꯐꯥꯎꯈ꯭ꯔꯦ꯫ ꯑꯁꯥ ꯑꯃ ꯎꯔꯛꯄꯒꯨꯝ ꯅꯣꯛꯃꯤ ꯅꯣꯛꯃꯤ ꯄ꯭ꯔꯞ ꯄ꯭ꯔꯞ ꯆꯪꯁꯤꯜꯂꯛꯇꯨꯅ ꯅꯟꯗꯣꯗ ꯈꯨꯔꯨꯝꯃꯤ꯫ "ꯑꯩꯅꯤ ꯕꯕꯥ, ꯅꯃꯥꯛ ꯅꯨꯄꯥꯅꯤ꯫" ꯂꯥꯏꯖ ꯃꯃꯤꯠꯇꯨ ꯏꯔꯥꯎ ꯂꯥꯎꯊꯣꯔꯛꯏ꯫ ꯋꯥꯍꯩꯗꯨꯗ ꯑꯃꯁꯨ ꯑꯃꯁꯨ ꯏꯉꯛ ꯉꯛꯂꯦ꯫ ꯅꯟꯗꯣꯗꯤ ꯃꯩꯔꯥꯕ ꯑꯣꯏꯔꯝꯕꯗꯨꯗ ꯍꯥꯏꯒꯗꯧꯕ ꯋꯥꯒ ꯏꯐꯥ ꯐꯥꯖꯤꯟꯈ꯭ꯔꯦ꯫ ꯃꯩꯔꯥꯕꯅ ꯍꯧꯒꯠꯂꯛꯄꯒ ꯃꯄꯥ ꯆꯥꯅꯅ ꯍꯥꯏꯔꯛꯏ, "ꯌꯥꯔꯦꯗ, ꯌꯥꯔꯦꯗ꯫" ꯃꯩꯔꯥꯕ ꯇꯞꯅ ꯅꯣꯛꯂꯒ, "ꯑꯅꯥ ꯑꯌꯦꯛ ꯊꯣꯏꯗꯣꯛꯄ ꯀꯩꯁꯨ ꯌꯥꯎꯗꯦꯀꯣ?" ꯅꯟꯗꯣ ꯅꯣꯛꯂꯒ ꯈꯨꯝꯃꯤ, "ꯌꯥꯎꯗꯦꯗ, ꯌꯥꯎꯗꯦꯗ꯫ ꯃꯗꯨ ꯀꯣꯟꯅ ꯍꯪꯅꯁꯤ꯫ ꯏꯃꯨꯡ ꯆꯪꯁꯤ꯫ ꯀꯔꯤꯒꯤꯅꯣꯅꯦ ꯅꯈꯣꯏꯅ ꯃꯄꯥꯟꯗ ꯂꯦꯞꯇꯅ ꯂꯩꯔꯝꯃꯤꯁꯤꯕꯣ? ꯂꯥꯛꯑꯣ, ꯂꯥꯛꯑꯣ꯫" ꯃꯩꯔꯥꯕ ꯅꯟꯗꯣꯗ ꯌꯦꯡꯂꯛꯏ꯫ ꯅꯛꯅ ꯂꯦꯞꯃꯤꯟꯅꯕꯅ ꯌꯨꯅꯝ ꯈꯔ ꯈꯔ ꯐꯪꯉꯤ꯫ ꯑꯃꯗꯨꯁꯨ ꯈꯔ ꯄꯥꯏꯁꯤꯜꯂꯛꯄꯅ ꯋꯥ ꯉꯥꯡꯕꯗꯣ ꯏꯀꯨꯏ ꯀꯨꯏꯗ꯭ꯔꯦ꯫ ꯑꯗꯨꯕꯨ ꯃꯩꯔꯥꯕꯒꯤꯗꯤ ꯅꯨꯡꯉꯥꯏꯖꯕꯤ ꯑꯣꯏꯈ꯭ꯔꯦ꯫ ꯃꯀꯥ ꯂꯥꯝꯅ ꯅꯣꯛꯇꯨꯅ ꯍꯥꯏꯔꯛꯏ, "ꯑꯩꯗꯤ ꯆꯪꯖꯒꯦ ꯍꯥꯏꯕꯅꯤ꯫ ꯃꯥꯅ ꯌꯥꯗꯕꯅꯤ ꯕꯕꯥ꯫ ꯁꯤꯗ ꯂꯩꯈꯤꯕꯗꯩ ꯐꯠꯇꯕꯁꯨ ꯍꯦꯟꯖꯤꯜꯂꯝꯃꯦ꯫" ꯁꯤ ꯍꯥꯏꯗꯨꯅ ꯂꯥꯏꯖꯗ ꯌꯦꯡꯂꯛꯏ꯫ ꯅꯨꯄꯤꯁꯤꯗꯤ ꯏ ꯀꯥꯕꯅ ꯂꯣꯏꯔꯕꯅꯤ꯫ ꯃꯄꯥꯒꯤ ꯃꯃꯥꯡꯗ ꯉꯥꯡꯂꯨꯕꯁꯨ ꯌꯥꯗ, ꯑꯁꯥꯎꯕꯗꯣ ꯈꯥꯡꯖꯤꯜꯂꯒ ꯂꯩ꯫ ꯃꯩꯔꯥꯕꯒꯤ ꯋꯥꯍꯩꯗꯨꯗ ꯅꯟꯗꯣ ꯃꯃꯤꯠꯇꯨꯅ ꯃꯆꯥꯗ ꯌꯦꯡꯂꯒ ꯍꯥꯏꯔꯛꯏ, "ꯉꯥꯎꯔꯕꯅꯤ ꯑꯩꯒꯤ ꯏꯆꯥꯁꯦ꯫ ꯋꯥ ꯑꯃꯠꯇ ꯅꯦ ꯇꯥꯅ ꯉꯥꯡꯅꯕ ꯌꯥꯗꯕꯅꯤ꯫ ꯂꯥꯛꯑꯣ, ꯂꯥꯛꯑꯣ, ꯃꯥꯅ ꯆꯪꯍꯟꯗꯕ ꯌꯥꯕ꯭ꯔꯅꯦ? ꯕꯕꯥ ꯂꯩꯔꯤ, ꯂꯥꯛꯑꯣ, ꯂꯥꯛꯑꯣ꯫ ꯏꯄꯥ ꯏꯆꯥꯅꯦ ꯆꯥꯛꯇꯣ ꯍꯥꯎꯅ ꯆꯥꯃꯤꯟꯅꯔꯨꯁꯤ꯫" "ꯍꯣꯏ ꯕꯕꯥ꯫" ꯅꯟꯗꯣꯅ ꯃꯥꯡ ꯊꯥꯔꯒ ꯆꯠꯈ꯭ꯔꯦ꯫ ꯃꯩꯔꯥꯕꯁꯨ ꯅꯣꯛꯃꯤ ꯅꯣꯛꯃꯤ ꯂꯥꯛꯂꯒ ꯂꯥꯏꯖꯒꯤ ꯃꯅꯥꯛꯇ ꯂꯦꯞꯇꯛ ꯇꯧꯅ ꯍꯥꯏꯔꯝꯃꯤ, "ꯑꯩ ꯆꯥꯛ ꯂꯥꯝꯃꯦ꯫ ꯑꯌꯨꯛꯇ ꯀꯩꯝꯇ ꯆꯥꯗ꯭ꯔꯤ꯫ ꯒ꯭ꯌꯥꯟ ꯇꯥꯗꯕ ꯇꯧꯅꯨ ꯁꯤꯖ꯫ ꯑꯩ ꯆꯥꯛ ꯂꯥꯝꯃꯦꯀꯣ, ꯄ꯭ꯔꯞ ꯄ꯭ꯔꯞ ꯆꯪꯉꯛꯑꯣ꯫" ꯆꯪꯈ꯭ꯔꯦ ꯊꯧꯁꯥꯗ, ꯁꯥꯎꯁꯤ ꯀꯗꯥꯏ, ꯍꯔꯥꯎꯁꯤ ꯀꯔꯝ꯫ ꯂꯥꯏꯖ ꯄ꯭ꯔꯣꯛ ꯄ꯭ꯔꯣꯛ ꯍꯦꯛ ꯆꯥꯛꯂꯦ ꯃꯇꯧꯗꯣ꯫ ꯁꯥꯎꯕ ꯐꯥꯎ ꯃꯄꯨꯡ ꯐꯥꯅ ꯁꯥꯎꯕ ꯉꯝꯍꯟꯗ꯭ꯔꯕꯅꯤ ꯅꯨꯄꯥꯁꯤꯅ꯫ ꯃꯅꯨꯡ ꯆꯪꯉꯛꯂꯒ ꯐꯝꯃꯤ꯫ ꯅꯟꯗꯣꯗꯤ ꯋꯥ ꯌꯥꯝ ꯉꯥꯡꯂꯤ, ꯈꯔ ꯄꯥꯏꯁꯤꯜꯂꯨꯕꯅ꯫ ꯆꯥꯛꯈꯨꯝꯗ ꯊꯥꯔꯤꯕ ꯀꯥ ꯍꯦꯟꯅ ꯃꯃꯜ ꯇꯥꯡꯗꯕ ꯗꯥꯏꯅꯤꯡ ꯆꯤꯌꯔꯗꯨꯗ ꯐꯝꯊꯩ꯫ ꯂꯥꯏꯖꯁꯨ ꯋꯥ ꯉꯥꯡꯗ ꯆꯪꯁꯤꯜꯂꯒ ꯆꯥꯛ ꯊꯤꯅꯕ ꯍꯣꯠꯅꯈ꯭ꯔꯦ꯫ ꯃꯥꯅ ꯇꯧꯔꯤꯗꯣ ꯃꯩꯔꯥꯕ ꯐꯂꯞ ꯐꯂꯞ ꯌꯦꯡꯂꯛꯏ꯫ ꯌꯦꯡꯅ ꯌꯦꯡꯅ ꯅꯟꯗꯣꯒꯤ ꯋꯥꯔꯤꯁꯨ ꯇꯥꯔꯤ꯫ "ꯃꯥꯅ ꯍꯣꯏ ꯃꯥꯏ ꯍꯥꯏꯗꯅ ꯂꯩꯕꯁꯤꯗ ꯏꯄꯥꯗꯤ ꯋꯥꯈꯜ ꯑꯃ ꯈꯜꯂꯨꯔꯕꯅꯤꯅꯦ꯫ ꯑꯗꯣ ꯉꯥꯏꯈꯣ, ꯅꯪꯅ ꯂꯥꯛꯂꯤꯁꯤꯕꯨ ꯀꯩꯗꯧꯕꯅꯤ ꯍꯥꯏꯕ? ꯄꯨꯔꯒꯦ ꯍꯥꯏꯕ꯭ꯔꯣ?" ꯋꯥꯗꯨ ꯃꯩꯔꯥꯕꯅ ꯍꯦꯛ ꯈꯨꯝꯒꯦ ꯇꯧꯕꯒ ꯂꯥꯏꯖ ꯆꯥꯛ ꯄꯨꯈꯝꯗꯣ ꯇꯦꯕꯜꯗꯨꯗ ꯃꯈꯣꯜ ꯊꯣꯛꯅ ꯊꯝꯂꯒ ꯍꯥꯏꯔꯛꯏ, "ꯆꯥꯛꯇꯨ ꯆꯥꯔꯣ ꯕꯕꯥ, ꯋꯥ ꯌꯥꯝ ꯉꯥꯡ ꯂꯩꯔꯅꯨ꯫ ꯀꯩ ꯄꯛꯆꯔꯤꯒꯦ ꯈꯔ ꯄꯥꯏꯁꯤꯜꯂꯛꯑꯒ?" ꯅꯟꯗꯣ ꯃꯩꯔꯥꯕꯗ ꯌꯦꯡꯂꯒ ꯅꯣꯛꯃꯤ ꯅꯣꯛꯃꯤ ꯇꯧꯔꯛꯏ꯫ "ꯏꯕꯨꯡꯉꯣ, ꯏꯁꯧꯁꯤꯃꯗꯤ ꯃꯃꯥ ꯂꯧꯗꯅ ꯈꯔ ꯑꯗꯨꯝ ꯀꯟꯕꯅꯤ꯫" ꯃꯩꯔꯥꯕꯁꯨ ꯅꯣꯛꯏ ꯋꯥꯍꯩꯗꯨꯗ꯫ ꯆꯨꯝꯃꯤ ꯍꯥꯏꯕꯒꯨꯝ ꯃꯀꯣꯛꯇꯨ ꯇꯞꯅꯁꯨ ꯅꯣꯝꯂꯤ꯫ ꯍꯥꯏꯅ ꯍꯥꯏꯅ ꯅꯟꯗꯣ ꯐꯝꯂꯝꯕꯗꯒꯤ ꯍꯥꯏꯔꯤ ꯍꯥꯏꯔꯤ ꯍꯧꯒꯠꯂꯛꯇꯨꯅ, "ꯆꯥꯔꯣ, ꯆꯥꯔꯣ, ꯑꯩꯗꯤ ꯀꯔꯤ ꯀꯔꯤꯅꯣ ꯆꯥꯁꯤꯜꯂꯛꯂꯦ꯫ ꯅꯣꯡꯁꯨ ꯀꯟꯁꯤꯜꯂꯛꯀꯗꯧꯔꯤ꯫ ꯉꯁꯤꯒꯤꯗꯤꯅꯦ, ꯁꯤꯗ ꯅꯨꯡꯉꯥꯏꯅ ꯂꯩꯊꯣꯛꯎ꯫ ꯏꯃꯥꯛꯁꯤꯗꯤ, ꯏꯄꯥꯗꯤ ꯄꯣꯊꯥꯔꯨꯔꯒꯦꯀꯣ꯫" ꯁꯤ ꯍꯥꯏꯔꯒ ꯒ꯭ꯌꯥꯟ ꯇꯥꯕꯣꯏ ꯇꯥꯗꯕꯣꯏ ꯆꯪꯈ꯭ꯔꯦ꯫ ꯃꯄꯥꯒꯤ ꯃꯇꯧꯃꯛꯅꯦ ꯂꯥꯏꯖ ꯈꯣꯏꯗꯧ ꯊꯤꯠꯄ ꯍꯥꯏꯕꯕꯨ ꯄ꯭ꯔꯣꯛ ꯄ꯭ꯔꯣꯛ ꯆꯥꯛꯂꯕꯅꯤ꯫ ꯃꯩꯔꯥꯕꯗꯤ ꯅꯟꯗꯣꯅ ꯆꯠꯈꯤꯕꯗꯨ ꯌꯦꯡꯂꯒ ꯅꯣꯛꯃꯤ ꯅꯣꯛꯃꯤ ꯃꯃꯥꯏꯗꯣ ꯑꯃꯨꯛ ꯂꯩꯁꯤꯜꯂꯛꯂꯦ꯫ ꯅꯨꯄꯤꯗꯨꯁꯨ ꯆꯪꯁꯤꯜꯂꯛꯂꯒ ꯃꯄꯥ ꯆꯥꯅꯈ꯭ꯔꯦ꯫ ꯃꯥꯒꯤ ꯍꯦꯛ ꯅꯥꯀꯟꯗ ꯂꯦꯞꯇꯨꯅ ꯃꯈꯨꯠꯇ ꯄꯥꯏꯔꯛꯂꯤꯕ ꯁꯤꯡꯖꯨꯗꯨ ꯇꯦꯕꯜꯗꯨꯗ ꯊꯝꯂꯒ ꯍꯥꯏꯔꯛꯏ, "ꯁꯤ ꯆꯥꯔ ꯍꯟꯈ꯭ꯔꯣ꯫" ꯏꯁꯧ ꯂꯥꯡꯂꯤ ꯀꯣꯟꯊꯣꯛꯇꯣ꯫ ꯑꯗꯨꯕꯨ ꯅꯨꯄꯥꯗꯨꯗꯤ ꯅꯣꯛꯂꯗꯨꯅ ꯈꯨꯝꯃꯤ, "ꯀꯣꯟꯅ ꯈꯟꯅꯁꯦ꯫" ꯋꯥꯗꯨ ꯍꯥꯏꯅ ꯍꯥꯏꯅ ꯂꯤꯠꯂꯤꯕ ꯐꯨꯔꯤꯠꯀꯤ ꯈꯨꯗꯥꯡꯗꯣ ꯇꯥꯈꯠꯈ꯭ꯔꯦ꯫ ꯅꯥꯀꯟꯗ ꯂꯩꯔꯤꯕ ꯈꯨꯠ ꯍꯥꯝꯅꯕ ꯏꯁꯤꯡꯗꯨꯗ ꯃꯈꯨꯠꯇꯨ ꯀꯥꯕꯛ ꯀꯥꯕꯛ ꯍꯥꯝꯂꯒ ꯆꯥꯛꯇꯨ ꯆꯥꯕ ꯍꯧꯒꯦ ꯇꯧꯏ꯫ ꯃꯥꯡꯗ ꯂꯩꯔꯤꯕ ꯑꯦꯟꯁꯥꯡꯗꯣ ꯃꯊꯦꯜ ꯑꯅꯤꯈꯛꯇꯅꯤ꯫ ꯑꯃꯅ ꯍꯋꯥꯏ ꯃꯅꯥ ꯀꯥꯡꯁꯣꯏꯅꯤ, ꯑꯗꯨꯒ ꯑꯃꯅ ꯉꯥꯅꯝꯅꯤ꯫ ꯄꯣꯛꯄꯗꯒꯤ ꯉꯁꯤꯅ ꯑꯍꯥꯟꯕ ꯆꯥꯕ ꯃꯊꯦꯜꯁꯨ ꯑꯣꯏꯔꯤ꯫ ꯅꯤꯡꯊꯧ ꯃꯆꯥꯅꯤ ꯍꯥꯏꯗꯨꯅ ꯄꯣꯛꯂꯛꯄꯗꯒꯤ ꯃꯤꯆꯝꯒꯨꯝ ꯑꯆꯝꯕ ꯃꯊꯦꯜ ꯈꯨꯗꯣꯜ ꯂꯨꯞꯍꯟꯗꯕꯅꯤ꯫ ꯆꯥꯎꯔꯛꯂꯒꯁꯨ ꯃꯄꯥꯟ ꯂꯝꯗ ꯂꯩꯈꯤꯕꯅ ꯃꯩꯔꯥꯕ ꯇꯁꯦꯡꯅ ꯑꯗꯨꯒꯨꯝꯕ ꯃꯊꯦꯜ ꯑꯃꯒꯤ ꯃꯍꯥꯎ ꯈꯪꯂꯨꯗꯦ꯫ ꯂꯥꯏꯖꯁꯨ ꯈꯔ ꯃꯈꯩꯗꯤ ꯈꯪꯕ ꯉꯝꯃꯤ ꯃꯗꯨꯗꯤ ꯀꯣꯅꯨꯡꯗ ꯂꯥꯡꯂꯤꯕ ꯃꯊꯦꯜꯁꯤꯡ ꯑꯗꯨꯒ ꯉꯁꯤ ꯃꯥꯅ ꯄꯤꯔꯤꯕꯁꯤꯒ ꯑꯣꯟꯊꯣꯛꯅ ꯆꯥꯟꯅꯗ꯭ꯔꯦ ꯍꯥꯏꯕ꯫ ꯑꯗꯨꯕꯨ ꯃꯥ ꯍꯟꯅ ꯌꯦꯡꯗꯦ꯫ ꯉꯥꯏꯍꯥꯛ ꯂꯦꯞꯂꯝꯂꯒ ꯐꯠ ꯍꯥꯏꯗꯣꯛꯇꯨꯅ ꯄ꯭ꯔꯞ ꯄ꯭ꯔꯞ ꯊꯣꯛꯈ꯭ꯔꯦ꯫ ꯃꯥꯒꯤ ꯀꯥꯗ ꯆꯪꯉꯛꯇꯨꯅ ꯐꯝꯃꯤ, ꯄꯤꯛꯇꯛꯅ ꯔꯥꯁꯤ ꯂꯩꯕ ꯃꯥꯒꯤ ꯇꯦꯕꯜ ꯆꯤꯌꯔ ꯑꯗꯨꯗ꯫ ꯁꯥꯎꯔꯪ ꯁꯥꯎꯔꯪ ꯇꯧꯏ ꯃꯥꯏꯊꯣꯡꯗꯣ꯫ ꯐꯨꯛ ꯑꯃꯨꯛ ꯍꯧꯒꯠꯂꯒ ꯏꯍꯥꯡ ꯍꯥꯡꯗꯣꯛꯇꯨꯅ ꯂꯩꯔꯤꯕ ꯊꯣꯡꯅꯥꯎ ꯑꯗꯣ ꯉꯥꯁꯤꯟꯅꯕ ꯍꯣꯠꯅꯩ꯫ ꯊꯕꯛꯇꯨ ꯇꯧꯅ ꯇꯧꯅ ꯃꯆꯤꯟꯗꯨꯁꯨ ꯃꯨꯔꯨꯝ ꯃꯨꯔꯨꯝ ꯁꯣꯜꯂꯤ꯫ ꯃꯤꯕꯨ ꯍꯥꯠꯇꯣꯛꯂꯒ ꯍꯔꯥꯎ ꯍꯔꯥꯎ ꯑꯁꯤꯕ ꯍꯪꯕ ꯂꯥꯛꯄ ꯏꯀꯥꯏ ꯈꯪꯗꯕ ꯅꯤꯡꯊꯧ꯫ ꯋꯥꯍꯩꯒꯤ ꯃꯆꯤꯟꯅ ꯀꯌꯥꯃꯨꯛ ꯇꯨꯝꯃꯤ ꯍꯥꯏꯕꯁꯦ ꯅꯕꯦꯝꯃ ꯑꯩꯅ ꯈꯨꯠ ꯊꯤꯟꯗꯨꯅ ꯇꯥꯛꯀꯦ ꯌꯦꯡꯉꯨ꯫ ꯊꯣꯡꯅꯥꯎꯗꯨ ꯉꯥꯁꯤꯜꯂꯒ ꯂꯩꯊꯣꯔꯛꯄꯗ ꯂꯥꯏꯖ ꯈꯪꯄ꯭ꯔꯦꯛ ꯈꯪꯅ ꯃꯁꯥꯗꯨ ꯐꯟ ꯆꯣꯡꯈꯠꯂꯤ꯫ ꯅꯨꯄꯥꯗꯨꯅ ꯍꯦꯛ ꯃꯅꯤꯡꯗ ꯂꯦꯞꯂꯝꯕꯗꯨꯗ ꯃꯥ ꯄꯥꯈꯠꯈ꯭ꯔꯦ꯫ ꯃꯩꯔꯥꯕꯁꯨ ꯂꯥꯏꯖꯕꯨ ꯌꯦꯡꯂꯗꯨꯅ ꯍꯥꯏꯔꯛꯏ, "ꯀ꯭ꯔꯁ ꯇꯧꯔꯤꯔꯣ ꯑꯩꯉꯣꯟꯗ?" ꯂꯥꯏꯖ ꯈꯨꯝꯗꯦ, ꯐꯦꯠ ꯍꯥꯏꯗꯣꯛꯂꯒ ꯃꯐꯝ ꯑꯃꯗ ꯆꯠꯈ꯭ꯔꯦ꯫ ꯁꯥꯎꯔꯤꯕ ꯃꯇꯧꯗꯣ ꯅꯣꯛꯇꯨꯅ ꯌꯦꯡꯉꯤ ꯃꯩꯔꯥꯕ꯫ ꯅꯣꯛꯃꯤ ꯅꯣꯛꯃꯤ ꯆꯪꯁꯤꯜꯂꯗꯨꯅ ꯐꯃꯨꯡꯗꯨꯗ ꯐꯝꯈ꯭ꯔꯦ꯫ ꯂꯣꯏꯅ ꯂꯣꯏꯅꯅ ꯐꯣꯟꯗꯨꯁꯨ ꯂꯧꯊꯣꯛꯂꯒ ꯇ꯭ꯔꯥꯟꯁꯤꯚꯔ ꯕꯇꯟꯗꯨꯗ ꯐꯠ ꯅꯝꯂꯒ, "ꯀꯣꯅꯨꯡꯗ ꯍꯟꯈꯤꯒꯦꯔꯥ, ꯁꯤꯗ ꯆꯪꯉꯛꯀꯦꯔꯥ, ꯑꯄꯥꯝꯕ ꯇꯧꯔꯣ꯫ ꯑꯩꯗꯤ ꯁꯤꯗ ꯑꯍꯤꯡ ꯂꯦꯛꯑꯅꯤ꯫" ꯋꯥꯗꯨ ꯍꯥꯏꯈ꯭ꯔꯒ ꯐꯣꯟꯗꯨ ꯁ꯭ꯀ꯭ꯔꯤꯟꯗꯨꯗ ꯐꯠ ꯑꯣꯐ ꯇꯧꯁꯤꯜꯂꯤ꯫ ꯃꯄꯥꯟꯗ ꯂꯩꯍꯧꯔꯤꯕ ꯃꯥꯒꯤ ꯒꯥꯔꯗꯁꯤꯡꯗꯨꯗ ꯍꯥꯏꯔꯤꯕꯅꯤ꯫ ꯋꯥꯍꯩꯗꯣ ꯂꯥꯏꯖ ꯇꯥꯍꯧꯕꯅ ꯄꯪꯁꯥꯎꯗ ꯁꯥꯎꯅꯤꯡꯂꯦ꯫ ꯃꯩꯔꯥꯕꯒꯤ ꯅꯥꯛꯇ ꯄ꯭ꯔꯞ ꯄ꯭ꯔꯞ ꯑꯃꯨꯛ ꯆꯪꯁꯤꯜꯂꯛꯇꯨꯅ ꯍꯥꯏꯔꯛꯏ, "ꯌꯥꯝ ꯊꯨꯅ ꯆꯠꯂꯣ ꯌꯥꯝꯕꯨꯡ꯫" ꯊꯧꯋꯥ ꯁꯥꯗ ꯈꯨꯝꯃꯛꯏ, "ꯅꯪ ꯄꯨꯗ꯭ꯔꯤꯐꯥꯎ ꯆꯠꯂꯣꯏ꯫" ꯏꯔꯥꯏ ꯂꯥꯏꯅ ꯍꯥꯏꯗꯣꯔꯛꯂꯤꯕ ꯋꯥꯗꯨꯗ ꯂꯥꯏꯖ ꯁꯥꯎꯅꯤꯡꯕꯅ ꯁꯣꯔꯗꯨ ꯊꯤꯟꯒꯠꯂꯦ꯫ ꯑꯗꯨꯕꯨ ꯃꯥꯁꯨ ꯁꯠ ꯈꯨꯝꯃꯤ, "ꯑꯩꯁꯦ ꯌꯥꯝꯕꯨꯡꯅ ꯆꯞꯄꯤ ꯊꯥꯔꯒ ꯆꯠꯄ ꯍꯪꯒꯤ ꯂꯥꯏ ꯅꯠꯇꯦ꯫ ꯇꯥꯟꯊꯣꯛꯅꯤꯡꯉꯒ ꯇꯥꯟꯊꯣꯛꯄ, ꯄꯨꯁꯟꯅꯤꯡꯉꯒ ꯄꯨꯁꯟꯕ꯫ ꯌꯥꯝꯕꯨꯡꯅ ꯑꯣꯏꯅꯤꯡꯕ ꯑꯃ ꯑꯣꯏꯔꯁꯨ, ꯏꯁꯥꯒꯤ ꯍꯛꯇꯒ ꯁꯣꯜꯂꯛꯑꯗꯤꯅꯦ, ꯃꯤ ꯃꯁꯛ ꯌꯦꯡꯉꯣ ꯑꯩꯌꯦ꯫ ꯅꯤꯡꯊꯧ ꯑꯣꯏꯔꯁꯨꯅꯦ, ꯃꯤꯒꯤ ꯍꯛ ꯃꯠꯄ ꯅꯤꯡꯊꯧꯗꯤ ꯅꯋꯥ ꯂꯧꯕꯤꯗꯦ ꯑꯩꯅ꯫" ꯑꯗꯨꯛ ꯐꯥꯎꯅ ꯉꯥꯡꯂꯤꯕꯗꯣ ꯀꯅꯥꯒꯨꯝꯕ ꯑꯃꯅ ꯉꯥꯡꯕ ꯑꯣꯏꯔꯝꯂꯕꯗꯤ ꯃꯤꯗꯨꯒꯤ ꯄꯨꯟꯁꯤ ꯇꯝꯕ ꯉꯝꯂꯔꯣꯏꯗꯕꯅꯤ꯫ ꯑꯗꯨꯕꯨ ꯅꯨꯄꯤ ꯃꯆꯥ ꯑꯁꯤꯗꯤ ꯃꯁꯣꯡ ꯐꯟꯅ ꯂꯦꯞꯇꯨꯅ ꯂꯩꯔꯤ ꯃꯌꯥꯝꯁꯤꯒꯤ ꯃꯊꯛꯇ꯫ ꯃꯩꯔꯥꯕꯁꯨ ꯅꯣꯛꯃꯤ ꯅꯣꯛꯃꯤ ꯇꯧꯔꯤ, ꯁꯥꯎꯕ ꯍꯩꯇꯕ ꯑꯃꯒꯨꯝ ꯅꯣꯛꯂꯗꯨꯅ ꯍꯥꯏꯔꯛꯏ, "ꯅꯪꯅ ꯂꯣꯏꯅ ꯆꯨꯝꯃꯦ, ꯀꯩꯗꯧꯒꯦ? ꯑꯩꯅ ꯅꯤꯡꯊꯧ ꯑꯣꯏꯔꯁꯨ ꯐꯝꯗꯤ ꯅꯪꯅ ꯆꯥꯎꯔꯤꯅꯤ꯫ ꯏꯁꯥꯅ ꯌꯥꯖꯩ꯫ ꯅꯪꯅ ꯑꯄꯥꯝꯕꯗꯣ ꯑꯗꯨꯝ ꯇꯧꯕꯤꯌꯨ꯫ ꯀꯌꯥꯝ ꯀꯨꯏꯅ ꯁꯥꯎꯒꯦ ꯍꯥꯏꯕꯅꯣ? ꯁꯥꯎꯅꯤꯡꯕ ꯃꯇꯝ ꯐꯥꯎ ꯁꯥꯎ꯫ ꯑꯗꯨꯕꯨ ꯑꯁꯥꯎꯕꯗꯣ ꯚꯦꯂꯤꯗ ꯊꯝꯃꯨ꯫ ꯑꯟꯂꯤꯃꯤꯇꯦꯗ ꯑꯣꯏꯒꯅꯨ꯫ ꯅꯠꯇ꯭ꯔꯗꯤ ꯑꯩ ꯌꯥꯝ ꯋꯥꯅꯤ꯫" ꯄꯨꯟꯁꯤꯒꯤ ꯁꯥꯎꯔꯅꯤ꯫ ꯃꯤꯑꯣꯏꯕꯒꯤ ꯋꯥꯍꯩꯁꯦ ꯌꯥꯝ ꯂꯨꯕꯅꯤ꯫ ꯄꯨꯟꯁꯤꯗ ꯑꯃꯨꯛ ꯍꯟꯅ ꯍꯜꯂꯛꯇꯕ ꯄꯣꯠꯁꯛ ꯑꯍꯨꯝꯒꯤ ꯃꯅꯨꯡꯗ ꯍꯥꯏꯗꯣꯛꯈꯤꯕ ꯋꯥꯁꯨ ꯑꯃꯅꯤ꯫ ꯌꯥꯝꯕꯨꯡꯒꯤ ꯋꯥꯍꯩꯗ ꯁꯣꯛꯈꯤꯕ ꯊꯃꯣꯏꯁꯦ ꯄꯨꯟꯁꯤꯒꯤ ꯇꯥꯏꯁꯤꯟꯕ ꯉꯝꯂꯣꯏ꯫ ꯑꯗꯨꯅ ꯑꯩ ꯄꯨꯟꯁꯤꯒꯤ ꯁꯥꯎꯈꯤꯅꯤ꯫ ꯑꯗꯨꯛ ꯂꯨꯅ ꯍꯥꯏꯔꯤꯕꯗꯣ ꯇꯁꯦꯡꯅ ꯀꯔꯤꯁꯨ ꯈꯟꯕꯤꯗꯕ꯭ꯔꯥ? ꯃꯩꯔꯥꯕ ꯆꯨꯝꯅ ꯐꯝꯂꯝꯕꯗꯒꯤ ꯇꯣꯡꯂꯤꯕ ꯈꯣꯡꯎꯞꯇꯣ ꯐꯠ ꯐꯠ ꯂꯧꯊꯣꯛꯈ꯭ꯔꯦ꯫ ꯐꯃꯨꯡꯗ ꯁꯠ ꯍꯤꯞꯊꯩ꯫ ꯍꯤꯞꯊ ꯍꯤꯞꯊ ꯍꯥꯏꯔꯛꯏ ꯑꯃꯨꯛ, "ꯄꯨꯟꯁꯤꯒꯤ ꯁꯥꯎꯔꯗꯤ ꯑꯩꯁꯨ ꯅꯪꯕꯨ ꯄꯨꯟꯁꯤꯒꯤ ꯊꯦꯝꯕ ꯇꯥꯔꯦ꯫ ꯅꯪꯅ ꯏꯇꯨꯡ ꯏꯜꯂꯣꯏ ꯍꯥꯏꯔꯗꯤ ꯑꯩ ꯑꯣꯏꯅ ꯁꯤꯗ ꯂꯩꯕ ꯇꯥꯔꯦ꯫ ꯌꯥꯑꯣꯡ ꯏꯜꯂꯁꯨ ꯏꯟꯕ ꯇꯥꯕꯅꯤ, ꯀꯩ ꯎꯄꯥꯏ ꯂꯩ?" ꯃꯥꯒꯤ ꯃꯇꯧꯗꯣ ꯆꯥꯛꯄ ꯍꯥꯏꯕꯕꯨ ꯃꯩ ꯍꯧꯔꯦ ꯅꯨꯄꯤꯗꯣ꯫ ꯇꯧꯐꯝ ꯈꯪꯗ ꯍꯥꯟꯅꯒꯨꯝ ꯃꯥꯒꯤ ꯆꯧꯀ꯭ꯔꯤꯗꯨꯗ ꯄ꯭ꯔꯞ ꯄ꯭ꯔꯞ ꯆꯪꯁꯤꯜꯂꯒ ꯐꯝꯈ꯭ꯔꯦ꯫ ꯃꯃꯤꯠꯇꯨꯅ ꯃꯩꯔꯥꯕꯗ ꯑꯃꯨꯛ ꯌꯦꯡ, ꯃꯅꯥꯇꯣꯟꯒꯗꯨ ꯐꯤ ꯐꯤ ꯀꯥꯝꯂꯒ ꯀꯟꯇꯛ ꯑꯃꯨꯛ ꯂꯥꯎꯔꯛꯏ꯫ "ꯅꯪꯗꯤ ꯏꯀꯥꯏꯕ ꯌꯥꯝ ꯈꯪꯉꯝꯗ꯭ꯔꯦ꯫ ꯀꯔꯤꯒꯤꯅꯣ ꯔꯥꯁꯤꯕꯨ ꯑꯁꯣꯛ ꯌꯥꯎꯍꯟꯗꯕꯁꯤꯕꯣ?" ꯃꯩꯔꯥꯕ ꯅꯣꯛꯂꯒ ꯃꯁꯥꯗꯣ ꯂꯥꯏꯖꯔꯣꯝꯗ ꯑꯣꯟꯁꯤꯜꯂꯒ ꯆꯦꯞꯄꯤ꯫ ꯃꯈꯨꯠ ꯅꯥꯝꯃꯅ ꯊꯥꯡꯒꯠꯇꯨꯅ ꯃꯣꯟꯈꯥꯡꯅꯔꯒ ꯂꯥꯏꯖꯗ ꯌꯦꯡꯗꯨꯅ ꯍꯥꯏꯔꯛꯏ, ꯂꯨꯝ ꯂꯨꯝ ꯂꯥꯎꯕ ꯈꯣꯟꯖꯦꯜꯗꯨꯅ, "ꯏꯀꯥꯏꯔꯗꯤ ꯅꯪ ꯐꯪꯍꯧꯔꯔꯣꯏꯌꯦ꯫ ꯅꯪ ꯐꯪꯗꯕ ꯌꯥꯗꯕꯅꯤ꯫ ꯑꯩꯒꯤ ꯂꯥꯏꯐ ꯒꯣꯜꯁꯦ ꯃꯈꯣꯏ ꯁꯤꯖꯅ ꯑꯣꯏꯔꯦ꯫" ꯍꯟꯗꯛꯃꯨꯛꯇꯤ ꯂꯥꯏꯖ ꯃꯩꯔꯥꯕꯗ ꯇꯨꯃꯤꯟꯅ ꯌꯦꯡꯂꯒ ꯂꯩ꯫ ꯇꯧꯔꯛꯂꯤꯕ ꯃꯥꯒꯤ ꯃꯑꯣꯡꯗꯨꯗ ꯃꯩꯔꯥꯕꯅ ꯃꯥꯕꯨ ꯆꯤꯡꯅꯕ ꯂꯩꯇ꯭ꯔꯦ ꯍꯥꯏꯕ ꯂꯥꯏꯖ ꯒ꯭ꯌꯥꯟ ꯈꯔꯗꯤ ꯇꯥꯕ ꯉꯝꯃꯤ꯫ ꯑꯗꯨꯝ ꯑꯣꯏꯅꯃꯛ ꯃꯥ ꯁꯥꯎꯕꯗꯤ ꯉꯝꯗꯦ꯫ ꯃꯩꯔꯥꯕꯕꯨ ꯍꯥꯟꯅꯒꯨꯝ ꯂꯣꯏꯅꯒꯦꯁꯨ ꯉꯝꯗꯦ꯫ ꯃꯔꯝꯗꯤ ꯌꯥꯝꯅ ꯁꯥꯡꯈ꯭ꯔꯦ꯫ ꯂꯥꯏꯖ ꯃꯥꯒꯤ ꯋꯥꯈꯜꯗ ꯈꯜꯂꯤꯕ ꯁꯅꯥ ꯀꯣꯅꯨꯡꯗꯨꯗ ꯂꯩꯔꯤꯕ ꯃꯤꯁꯤꯡꯕꯨ ꯑꯗꯨꯛꯀꯤ ꯃꯇꯤꯛ ꯇꯨꯀꯠꯆꯔꯛꯄ ꯑꯣꯏꯕꯅ ꯃꯥ ꯋꯥꯍꯩ ꯑꯃ ꯐꯥꯎ ꯀꯥꯡꯕ ꯉꯝꯗꯕꯅꯤ꯫ ꯃꯥꯅ ꯌꯦꯡꯅ ꯌꯦꯡꯅ ꯃꯩꯔꯥꯕ ꯅꯣꯛꯂꯝꯕ ꯃꯥꯏꯊꯣꯡꯗꯣ ꯍꯟꯖꯤꯟꯈ꯭ꯔꯒ ꯇꯞꯂꯞꯅ ꯃꯈꯥ ꯇꯥꯔꯛꯏ꯫ "ꯀꯞꯍꯟꯕꯗꯤ ꯍꯩ, ꯊꯦꯝꯕꯗꯤ ꯍꯩꯇꯦ꯫ ꯁꯥꯎꯍꯟꯕꯗꯤ ꯍꯩ, ꯁꯥꯎꯕ ꯊꯦꯝꯕꯗꯤ ꯍꯩꯇꯦ꯫ ꯅꯪꯁꯨ ꯁꯥꯎꯐꯝ ꯊꯣꯛꯄ ꯁꯥꯎ꯫ ꯑꯩꯁꯨ ꯑꯩꯒꯤ ꯑꯣꯏꯕ ꯋꯥꯈꯜ ꯀꯌꯥ ꯄꯨꯊꯣꯛꯂꯒ ꯅꯪꯕꯨ ꯁꯥꯎꯕ ꯊꯦꯝꯅꯕ ꯎꯄꯥꯏ ꯊꯤꯒꯦ꯫ ꯑꯗꯨꯕꯨ ꯑꯩꯅ ꯎꯄꯥꯏ ꯊꯤꯔꯤꯉꯩ ꯅꯪꯒꯤ ꯑꯁꯥꯎꯕꯒꯤ ꯄꯟꯈꯩ ꯂꯥꯟꯈꯤꯗꯨꯅ ꯑꯩꯉꯣꯟꯗꯒꯤ ꯅꯥꯊꯩꯅꯕ ꯂꯝꯕꯤ ꯑꯃꯗꯤ ꯌꯥꯠꯈꯤꯅꯨ꯫ ꯑꯁꯥꯎꯕꯒꯤ ꯑꯀꯛꯅꯕ ꯃꯇꯝ ꯊꯝꯃꯨ꯫ ꯑꯩ ꯅꯪꯕꯨ ꯌꯥꯝ ꯁꯥꯎꯍꯟꯅꯤꯡꯗꯦ, ꯁꯤꯖꯥ꯫" ꯁꯤ ꯍꯥꯏꯗꯨꯅ ꯅꯣꯛꯐꯦꯠ ꯑꯃꯨꯛ ꯇꯧꯔꯛꯂꯦ꯫ ꯃꯍꯧꯁꯥ ꯃꯈꯣꯏ ꯌꯥꯝꯕꯨꯡꯅ ꯅꯣꯛꯄ ꯃꯥꯒꯤ ꯔꯥꯁꯤ ꯂꯩꯕ ꯃꯤꯅꯣꯛꯇꯣ꯫ ꯁꯥꯎꯁꯤꯔꯥ, ꯋꯥꯔꯧꯁꯤꯔꯥ? ꯍꯪꯖꯕꯇꯅꯤ, ꯋꯥꯔꯧꯗꯕꯗꯤ ꯉꯝꯗꯦ ꯁꯅꯥ ꯏꯕꯦꯝꯃꯗꯣ꯫ ꯃꯁꯤꯅ ꯇꯥꯛꯂꯤꯕꯗꯤ ꯋꯥꯈꯜ ꯆꯦꯠꯄ, ꯃꯆꯤꯡ ꯊꯤꯕ ꯀꯅꯥꯒꯤ ꯃꯐꯝꯗ ꯑꯊꯤꯕ ꯈꯣꯟ ꯊꯥꯕ ꯂꯨꯏ ꯍꯥꯏꯕꯅꯤ꯫ ꯂꯥꯏꯖꯅ ꯃꯆꯤꯡ ꯊꯤꯕ ꯑꯣꯏꯔꯝꯕꯅ ꯀꯅꯥꯕꯨ ꯇꯔꯥꯏꯅ ꯉꯥꯛꯄꯤꯕ ꯉꯝꯗꯦ꯫ ꯂꯣꯏꯅ ꯂꯣꯏꯅꯅ ꯁꯅꯥ ꯀꯣꯅꯨꯡꯒꯤ ꯁꯅꯥ ꯃꯆꯥ ꯀꯌꯥꯕꯨ ꯆꯞ ꯆꯥꯕ ꯄꯔꯥ ꯇꯝꯕꯤꯒꯦ ꯍꯥꯏꯅ ꯁꯤꯡꯈ꯭ꯔꯕ ꯃꯍꯥꯛꯅ ꯑꯊꯨꯝꯕ ꯋꯥꯍꯩꯗ ꯄꯦꯊꯕ ꯑꯔꯥꯏꯕ ꯑꯣꯏꯔꯣꯏ꯫ ꯍꯟꯅ ꯌꯦꯡꯂꯝꯗ꯭ꯔꯦ ꯃꯩꯔꯥꯕꯗ꯫ ꯐꯨꯛ ꯍꯧꯒꯠꯂꯒ ꯀꯥꯗꯒꯤ ꯄ꯭ꯔꯞ ꯄ꯭ꯔꯞ ꯊꯣꯛꯈ꯭ꯔꯦ꯫ ꯅꯨꯄꯥꯗꯨꯁꯨ ꯈꯥꯝꯂꯨꯗ꯭ꯔꯦ꯫ ꯑꯗꯨꯛ ꯊꯤꯅ ꯁꯥꯎꯈ꯭ꯔꯕꯅꯤ꯫ ꯃꯤꯀꯨꯞ ꯑꯃꯒꯤ ꯃꯤꯅꯣꯛ ꯑꯃꯗ ꯐꯔꯣꯏ ꯈꯪꯕꯅ ꯃꯥ ꯇꯞꯊꯈꯤꯕ ꯇꯥꯔꯦ꯫ ꯍꯥꯏꯅ ꯍꯥꯏꯅ ꯃꯩꯔꯥꯕ ꯋꯥꯈꯜ ꯀꯌꯥ ꯈꯜꯂꯝꯃꯤ꯫ ꯂꯥꯏꯖ ꯆꯪꯉꯛꯄ꯭ꯔꯥ ꯌꯦꯡꯂꯝꯃꯤ꯫ ꯐꯃꯨꯡꯗꯨꯗ ꯑꯗꯨꯃꯛ ꯇꯨꯝꯗꯨꯅ ꯂꯩꯒꯦ ꯍꯥꯏꯕꯒꯤ ꯋꯥꯈꯜꯗꯤ ꯂꯩꯔꯨꯗꯕꯅꯤ꯫ ꯑꯗꯨꯕꯨ ꯃꯁꯥꯗꯣ ꯑꯌꯨꯛꯇꯒꯤ ꯋꯥꯔꯨꯕꯒ ꯇꯞꯅ ꯇꯞꯅ ꯎꯏꯊꯗꯨꯅ ꯅꯤꯡꯉꯥꯏꯗꯅ ꯇꯨꯝꯈ꯭ꯔꯦ꯫ ꯅꯣꯡꯅ ꯃꯀꯨꯞ ꯃꯀꯨꯞ ꯈꯤꯛꯂꯗꯨꯅ ꯄꯨꯔꯤꯕ ꯑꯍꯤꯡꯕ ꯑꯍꯤꯡꯒꯤ ꯃꯇꯝꯅꯤ꯫ ꯃꯦꯡꯂꯕ ꯃꯥꯂꯪꯅ ꯃꯥꯏꯀꯩ ꯃꯔꯤꯗ ꯂꯤꯔꯤ ꯂꯤꯔꯤ ꯁꯤꯠꯄꯅꯤ꯫ ꯑꯗꯨꯒꯨꯝꯂꯕ ꯑꯍꯤꯡ ꯑꯗꯣ ꯂꯥꯏꯖꯗꯤ ꯇꯨꯝꯊꯕ ꯌꯥꯗ꯭ꯔꯦ꯫ ꯈꯪꯍꯧꯗꯅ ꯄꯥꯏꯁꯤꯜꯂꯛꯄ ꯈꯣꯏꯃꯨꯗꯨꯅ ꯃꯥꯒꯤ ꯐꯃꯨꯡꯗꯨꯁꯨ ꯃꯨꯟꯕꯤꯈꯤꯕꯅ ꯇꯦꯕꯜ ꯆꯤꯌꯔ ꯑꯗꯨꯗ ꯇꯥꯁꯤꯜꯂꯒ ꯐꯝꯂꯔꯦ꯫ ꯃꯩꯔꯥꯕꯅ ꯇꯨꯝꯂꯤꯕꯗꯣ ꯉꯥꯏꯍꯥꯛ ꯌꯦꯡꯂꯝꯂꯒ ꯑꯍꯤꯡ ꯃꯤꯡꯁꯦꯜ ꯈꯥꯡꯕ ꯑꯣꯏꯅ ꯃꯥꯒꯤ ꯍꯧꯅꯕ ꯆꯦꯅꯥ ꯈꯔ ꯄꯨꯊꯣꯛꯂꯒ ꯈꯣꯔꯖꯩꯒꯤ ꯆꯣꯏꯔꯣꯜ ꯂꯣꯟꯕ ꯍꯧꯈ꯭ꯔꯦ꯫ ꯑꯍꯤꯡ ꯈꯣꯡꯊꯥꯡ ꯂꯣꯏꯈ꯭ꯔꯦ꯫ ꯅꯣꯡ ꯉꯥꯟꯐꯨꯡ ꯉꯥꯟꯐꯨꯡ ꯇꯧꯔꯛꯄꯗ ꯃꯩꯔꯥꯕ ꯃꯤꯀꯞ ꯊꯣꯔꯛꯂꯦ꯫ ꯇꯨꯝꯂꯨꯕꯒꯤ ꯅꯤꯁꯥꯗꯣ ꯉꯥꯏꯍꯥꯛꯇꯤ ꯐꯝꯗꯨꯅ ꯒ꯭ꯌꯥꯟ ꯇꯥꯍꯜꯂꯤ꯫ ꯂꯥꯏꯖꯕꯨ ꯈꯪꯅꯤꯡ ꯅꯤꯡꯁꯤꯡꯗꯨꯅ ꯌꯦꯡꯂꯛꯄꯗ ꯎꯔꯛꯏ, ꯆꯧꯀ꯭ꯔꯤꯗꯨꯗ ꯐꯝꯂꯒ ꯇꯦꯕꯜꯗꯨꯗ ꯃꯀꯣꯛ ꯉꯥꯊꯗꯨꯅ ꯇꯨꯝꯂꯤꯕꯗꯣ꯫ ꯅꯣꯛꯐꯦꯠ ꯇꯧꯏ ꯁꯛꯇꯝꯗꯣ ꯎꯕꯗ ꯑꯌꯨꯛꯀꯤ ꯑꯃꯦꯡꯕ ꯁꯛꯇꯝꯗꯒꯤꯁꯨ ꯍꯦꯟꯅ ꯏꯪꯂꯕꯤ ꯃꯥꯏꯊꯣꯡ ꯑꯗꯣ꯫ ꯍꯧꯒꯠꯇꯨꯅ ꯂꯥꯛꯂꯦ ꯃꯅꯥꯛꯇ꯫ ꯃꯥꯒ ꯂꯣꯏꯅꯗꯨꯅ ꯕ꯭ꯂꯥꯡꯀꯦꯠ ꯑꯃꯁꯨ ꯄꯥꯏꯔꯛꯏ ꯃꯈꯨꯠꯇ꯫ ꯆꯪꯁꯤꯜꯂꯒ ꯁꯨꯞꯄꯤ ꯂꯥꯏꯖꯒꯤ ꯃꯁꯥꯗ꯫ ꯌꯦꯡꯕꯗꯃꯛ ꯌꯦꯡꯂꯝꯃꯤ ꯅꯨꯡꯁꯤꯅ꯫ ꯃꯈꯨꯠꯅ ꯅꯝꯁꯤꯜꯂꯤꯕ ꯆꯦꯅꯥꯁꯤꯡ ꯑꯗꯣ ꯂꯧꯊꯣꯛꯅꯕ ꯍꯣꯠꯅꯩ꯫ ꯑꯗꯨꯕꯨ ꯂꯥꯏꯖꯅ ꯂꯦꯡꯂꯛꯄꯗ ꯃꯩꯔꯥꯕ ꯃꯈꯨꯠꯇꯣ ꯇꯞꯅ ꯍꯟꯖꯤꯟꯈ꯭ꯔꯦ꯫ ꯇꯨꯝꯂꯤꯕꯗꯣ ꯉꯥꯏꯍꯥꯛ ꯁꯨꯝ ꯌꯦꯡꯉꯤ꯫ ꯇꯦꯕꯜꯗꯨꯗ ꯂꯦꯞꯄꯣꯏ ꯉꯥꯕꯣꯏ ꯇꯧꯔꯗꯨꯅ ꯃꯈꯨꯠ ꯑꯅꯤꯗꯣ ꯄꯣꯀꯦꯠꯇ ꯍꯨꯝꯂꯗꯨꯅ ꯏꯜꯂꯤꯕ ꯕ꯭ꯂꯥꯡꯀꯦꯠꯇꯣ ꯆꯪꯁꯤꯜꯂꯒ ꯑꯃꯨꯛ ꯇꯞꯅ ꯁꯦꯝꯖꯤꯟꯕꯤ꯫ ꯑꯁꯨꯝ ꯐꯅ ꯀꯨꯏꯅꯗꯤ ꯂꯦꯞꯂꯝꯃꯤ꯫ ꯈꯨꯗꯥꯡ ꯊꯥꯡꯒꯠꯇꯨꯅ ꯌꯦꯡꯂꯨꯕꯗ ꯃꯩꯔꯥꯕ ꯂꯥꯏꯖꯕ ꯑꯃꯨꯛꯇꯪ ꯌꯦꯡꯂꯝꯂꯒ ꯃꯈꯣꯡꯗꯣ ꯇꯞꯅ ꯊꯥꯡꯗꯣꯔꯛꯂꯦ꯫ ꯃꯥꯅ ꯊꯣꯡꯖꯤꯜꯒꯤ ꯋꯥꯡꯃ ꯂꯥꯟꯈꯤꯕꯒ ꯂꯥꯏꯖ ꯒ꯭ꯌꯥꯟ ꯇꯥꯗꯅ ꯃꯁꯥꯗꯣ ꯇꯞꯅ ꯂꯦꯡꯂꯛꯏ꯫ ꯃꯇꯥꯡ ꯑꯗꯨꯗ ꯊꯣꯡꯅꯥꯎꯗꯒꯤ ꯍꯨꯝꯖꯤꯜꯂꯛꯄ ꯁꯥꯐꯨ ꯀꯜꯂꯞ ꯇꯧꯕ ꯑꯏꯪꯕ ꯃꯥꯂꯪꯅ ꯆꯦꯃꯥꯏ ꯑꯃ ꯍꯨꯝꯗꯣꯛꯇꯨꯅ ꯂꯩꯃꯥꯏꯗ ꯇꯥꯈ꯭ꯔꯦ꯫ ꯃꯥꯅꯤ, ꯑꯍꯤꯡ ꯇꯨꯝꯗꯅ ꯃꯩꯔꯥꯕꯕꯨ ꯌꯦꯡꯂꯒ ꯏꯈꯤꯕ ꯋꯥꯍꯩꯗꯨꯅꯤ꯫ ꯂꯩꯃꯥꯏꯗ ꯇꯥꯔꯤ ꯑꯉꯧꯕ ꯆꯦꯃꯥꯏꯗꯨꯗ ꯃꯌꯦꯛ ꯂꯥꯅ ꯏꯗꯨꯅ, ꯑꯄꯥꯝꯕꯒꯤ ꯎꯐꯨꯜ ꯃꯄꯩꯅ ꯊꯃꯣꯏꯕꯨ ꯀꯨꯞꯁꯤꯟꯈ꯭ꯔꯕꯗ, ꯏꯁꯥꯕꯨ ꯑꯔꯤꯛꯄ ꯑꯣꯏꯗꯨꯅ ꯆꯤꯗꯥꯏꯗ ꯂꯩꯕ ꯊꯋꯥꯏꯒꯤ ꯊꯣꯡꯖꯥꯎ ꯍꯥꯡꯂꯨꯏ ꯇꯔꯥꯝꯅ꯫ ꯑꯃꯨꯕ ꯅꯣꯡꯍꯧꯅ ꯀꯨꯞꯁꯤꯜꯂꯛꯂꯕ ꯑꯇꯤꯌꯥ ꯎꯔꯝꯗꯦ ꯑꯩꯅ, ꯌꯦꯡꯂꯝꯗꯦ ꯍꯟꯅ꯫ ꯀꯅꯥꯕꯨ ꯋꯥꯔꯧꯅ ꯉꯥꯏꯔꯝꯕ ꯀꯥꯎꯊꯣꯛꯂꯣꯏ ꯃꯤꯀꯨꯞꯇ, ꯀꯥꯎꯖꯟ ꯊꯤꯕꯤ ꯅꯣꯡꯒꯧꯕꯤ ꯆꯦꯛꯂꯥꯒꯨꯝ꯫ ꯅꯨꯡꯉꯥꯏꯐꯝ ꯈꯪꯕ ꯄꯨꯟꯁꯤ ꯅꯠꯇꯦ ꯃꯤꯒꯤ ꯃꯥꯡꯅꯕ ꯇꯧꯔꯤꯕ ꯃꯈꯣꯏꯁꯨ꯫ ꯅꯨꯃꯤꯠ ꯈꯨꯗꯤꯡ ꯉꯁꯤꯅ ꯀꯅꯥ ꯃꯥꯡꯍꯟꯕ, ꯉꯁꯤꯅ ꯀꯅꯥꯕꯨ ꯍꯥꯠꯁꯤꯒꯦ, ꯃꯁꯤꯇ ꯈꯟꯕꯗ ꯃꯊꯧ ꯑꯣꯏꯕꯅꯤ꯫ ꯍꯥꯏꯅ ꯍꯥꯏꯅ ꯀꯨꯟꯖꯣ ꯁꯥꯎꯔꯗꯨꯅ ꯃꯥꯒꯤ ꯅꯨꯄꯥꯁꯤꯡꯗꯨꯗ ꯆꯩꯔꯤ꯫ ꯑꯗꯨꯛ ꯐꯖꯕ ꯆꯥꯟꯁꯄꯨ ꯅꯈꯣꯏꯅ ꯇꯔꯥꯏꯅ ꯃꯥꯡꯍꯟꯕ꯫ ꯑꯦꯛꯁꯟ ꯂꯧꯔꯒ ꯂꯩꯇ꯭ꯔꯕꯁꯨ ꯎꯕꯒ ꯊꯣꯛ ꯀꯥꯞꯊꯣꯛꯂꯒ ꯂꯣꯏꯔꯦ꯫ ꯅꯊꯤꯕꯣꯡꯒ ꯑꯃꯠꯇ ꯆꯥꯔꯨꯅꯨ, ꯃꯤꯊꯤꯕꯣꯡ ꯃꯤꯇꯝꯕꯥꯜꯁꯤꯡꯁꯤꯗꯤ꯫ ꯅꯨꯄꯥ ꯑꯃꯅ ꯇꯞꯅ, "ꯁꯥꯔꯅ ꯍꯥꯏꯕꯒꯤ ꯃꯇꯨꯡ ꯏꯟꯅ ꯑꯩꯈꯣꯏꯁꯨ ꯌꯨꯝꯒꯤ ꯑꯀꯣꯏꯕꯗ ꯀꯣꯏꯁꯦꯟ ꯁꯦꯟꯅꯖꯗꯨꯅ ꯂꯩꯖꯕꯅꯤ꯫ ꯑꯗꯨꯕꯨ ꯆꯥꯟꯁ ꯐꯪꯗꯕꯅ ꯌꯦꯡꯕꯗꯃꯛ ꯌꯦꯡꯖꯕꯅꯤ꯫ ꯏꯊꯟꯗ ꯑꯣꯏꯈꯤꯕꯒꯤ ꯎꯄꯥꯏ ꯂꯩꯇꯕꯅꯤ꯫ ꯑꯩꯒ ꯂꯣꯏꯅꯕ ꯃꯈꯣꯏ ꯈꯔꯁꯨ ꯆꯪꯁꯤꯜꯂꯛꯀꯗꯕꯗ ꯔꯣꯌꯦꯜ ꯒꯥꯔꯗ ꯈꯔ ꯂꯥꯞꯇꯛꯅ ꯎꯕꯒꯤ ꯂꯩꯔꯝꯕ ꯃꯐꯝꯗꯒꯤ ꯂꯣꯏꯅ ꯍꯟꯗꯣꯛꯅꯈꯤꯕꯅꯤ ꯁꯥꯔ꯫" ꯀꯨꯟꯖꯣ ꯃꯊꯥ ꯁꯥꯅ ꯅꯨꯄꯥꯗꯨꯗ ꯌꯦꯡꯂꯒ, "ꯅꯈꯣꯏꯒꯤ ꯑꯦꯛꯁꯀ꯭ꯌꯨꯁ ꯃꯌꯥꯝꯗꯣ ꯅꯠꯇꯦ ꯑꯩꯅ ꯇꯥꯅꯤꯡꯂꯤꯕ꯫ ꯋꯥꯁꯦ ꯂꯣꯟꯅ ꯊꯨꯞꯅ ꯍꯥꯏꯕꯕꯨ ꯃꯃꯥ ꯏꯕꯦꯝꯃꯐꯥꯎ ꯈꯪꯕ ꯅꯠꯇꯦ꯫ ꯃꯁꯤ ꯁꯨꯝ ꯊꯤꯟꯊꯔꯒ ꯂꯩꯔꯕꯗꯤ ꯑꯩꯒꯤ ꯀꯔꯤ ꯑꯐꯕ ꯑꯣꯏꯅꯤ? ꯁꯤꯖ ꯍꯥꯠꯇꯕ ꯌꯥꯗꯕꯅꯤ꯫ ꯃꯥ ꯍꯤꯡꯂꯤꯃꯈꯩ ꯏꯆꯥ ꯃꯥꯡꯂꯅꯤ꯫ ꯏꯆꯥꯒꯤ ꯈꯜꯂꯒ ꯁꯤꯖ ꯍꯥꯠꯇꯕ ꯌꯥꯗꯕꯅꯤ꯫" ꯅꯨꯄꯥꯗꯣ ꯃꯀꯣꯛ ꯅꯣꯡꯊꯔꯒ ꯈꯨꯝꯃꯤ, "ꯑꯩꯈꯣꯏ ꯁꯣꯏꯗꯅ ꯉꯝꯅꯕ ꯍꯣꯠꯅꯖꯒꯦ꯫ ꯔꯣꯌꯦꯜ ꯒꯥꯔꯗꯁꯤꯡꯗꯒꯤ ꯆꯦꯛꯁꯤꯟꯅ ꯂꯩꯌꯨ꯫ ꯆꯤꯡꯅꯕꯒꯤ ꯃꯃꯤ ꯑꯃꯠꯇ ꯎꯍꯟꯕ ꯌꯥꯗꯦ꯫ ꯑꯩꯒꯤ ꯑꯦꯁꯀꯣꯔꯠꯁꯤꯡꯗ ꯍꯥꯏꯗꯅ ꯅꯈꯣꯏꯕꯨ ꯅꯦꯛꯂꯤꯕꯁꯦ ꯆꯤꯡꯅꯕꯒꯤ ꯃꯃꯤ ꯑꯃꯠꯇ ꯊꯝꯕ ꯄꯥꯝꯗꯕꯒꯤꯅꯤ꯫" "ꯐꯅꯤ ꯁꯥꯔ, ꯄꯨꯝꯅꯃꯛ ꯐꯅꯕ ꯁꯤꯟꯖꯒꯦ꯫" ꯅꯨꯄꯥꯁꯤꯡꯗꯨꯁꯨ ꯊꯣꯛꯈ꯭ꯔꯦ꯫ ꯀꯨꯟꯖꯣ ꯁꯣꯐꯥꯗꯨꯗ ꯃꯈꯨꯠ ꯇꯥꯟ ꯊꯥꯕꯒꯨꯝ ꯋꯥꯈꯜ ꯑꯃ ꯈꯟꯗꯨꯅ ꯂꯩꯍꯧꯔꯦ꯫ ꯃꯊꯧ ꯆꯤꯟꯕ ꯅꯨꯄꯥꯗꯣ ꯑꯌꯨꯛ ꯌꯦꯟꯗꯥ ꯑꯉꯟꯕꯗꯒꯤ ꯃꯊꯧ ꯍꯧꯔꯕꯅꯤ꯫ ꯉꯁꯤ ꯉꯔꯥꯡꯁꯤꯗ ꯃꯁꯥꯅ ꯃꯊꯧ ꯆꯤꯜꯂꯕꯣꯏꯇ ꯅꯤꯡꯕꯅ ꯌꯥꯔꯤꯃꯈꯩ ꯊꯕꯛ ꯄꯨꯝꯅꯃꯛ ꯊꯨꯅ ꯂꯣꯏꯁꯤꯟꯅꯕ ꯍꯣꯠꯅꯩ꯫ ꯃꯁꯥꯗꯨ ꯅꯤꯡꯊꯤꯅ ꯁꯦꯡꯗꯣꯛꯂꯒ ꯕ꯭ꯔꯦꯛꯐꯥꯁ ꯇꯧꯗꯨꯅ ꯈꯨꯗꯛꯇ ꯃꯤꯇꯤꯡ ꯑꯃ ꯁꯤꯜꯂꯤ꯫ ꯉꯔꯥꯡꯒꯤ ꯃꯤꯇꯤꯡ ꯑꯗꯨꯒꯤ ꯋꯥꯔꯤꯗꯨꯅꯤ꯫ ꯉꯁꯤꯁꯨ ꯂꯥꯏꯕ꯭ꯔꯦꯔꯤꯒꯤ ꯀꯣꯔꯠ ꯔꯨꯝ ꯑꯗꯨꯗ ꯐꯝꯂꯒ ꯋꯥꯔꯤꯗꯨ ꯃꯈꯥ ꯆꯠꯊꯩ꯫ ꯂꯣꯏꯔꯝꯗꯥꯏ ꯇꯥꯡꯀꯛ ꯑꯣꯏꯕꯅ ꯃꯩꯔꯥꯕꯅ ꯆꯦꯛꯁꯤꯟꯅ ꯁꯤꯟꯅꯔꯤ꯫ "ꯄꯥꯕꯨꯡ ꯁꯤꯂꯣꯡ ꯌꯧꯔꯛꯂꯕꯅꯤꯅ ꯃꯌꯥꯝ ꯇꯥꯟꯅꯕꯤꯔꯣ꯫ ꯑꯇꯣꯞꯄ ꯂꯥꯏꯕ꯭ꯔꯦꯔꯤꯌꯟꯁꯤꯡꯒ ꯀꯨꯞꯅ ꯇꯥꯟꯅꯕꯤꯌꯨ꯫ ꯂꯣꯏꯅ ꯂꯣꯏꯅꯅ ꯐꯖꯅ ꯊꯤꯒꯠꯄꯤꯌꯨ, ꯁꯣꯏꯍꯟꯕꯤꯒꯅꯨ꯫ ꯇꯁꯦꯡ ꯇꯁꯦꯡꯕ ꯍꯤꯁꯇ꯭ꯔꯤꯗ ꯁꯣꯏꯕꯁꯤ ꯂꯝꯗꯝꯁꯤꯒꯤ ꯃꯁꯛ ꯊꯤꯕꯅꯤ꯫ ꯑꯩ ꯃꯗꯨ ꯄꯥꯝꯗꯦ꯫ ꯃꯅꯤꯄꯨꯔꯁꯦ ꯑꯩꯈꯣꯏ ꯄꯨꯝꯅꯃꯛꯀꯤꯅꯤ꯫ ꯂꯥꯏꯔꯤꯛ ꯍꯥꯏꯕꯁꯤꯅ ꯑꯩꯈꯣꯏꯒꯤ ꯃꯁꯛ ꯇꯥꯛꯀꯗꯧꯔꯤꯕꯅꯤ꯫ ꯍꯤꯁꯇ꯭ꯔꯤ ꯆꯨꯝꯗ꯭ꯔꯕꯗꯤ ꯐ꯭ꯌꯨꯆꯔ ꯃꯁꯛ ꯌꯥꯝꯅ ꯊꯤꯒꯅꯤ꯫ ꯃꯗꯨ ꯑꯩ ꯇꯁꯦꯡꯅ ꯄꯥꯝꯗꯦ꯫" ꯃꯌꯥꯝꯗꯣ ꯃꯀꯣꯛ ꯅꯣꯜꯂꯞ ꯃꯨꯟꯅ ꯇꯥꯏ꯫ ꯃꯩꯔꯥꯕꯒꯤ ꯋꯥꯍꯩ ꯑꯃꯅ ꯃꯤꯇꯤꯡꯗꯨ ꯌꯥꯝ ꯊꯨꯅ ꯂꯣꯏꯁꯤꯟꯈ꯭ꯔꯦ꯫ ꯂꯣꯏꯅ ꯂꯣꯏꯅꯅ ꯌꯥꯎꯔꯤꯕ ꯃꯤꯇꯣꯞꯁꯤꯡ ꯑꯗꯣ ꯃꯍꯩ ꯃꯍꯩ ꯔꯨꯝꯗꯨꯗꯒꯤ ꯊꯣꯛꯅꯈ꯭ꯔꯦ꯫ ꯍꯧꯖꯤꯛꯇꯨꯗ ꯂꯩꯍꯧꯔꯤꯕ ꯃꯣꯅꯥꯒ ꯂꯣꯏꯅꯅ ꯃꯈꯣꯏ ꯃꯉꯥꯅꯤ꯫ ꯃꯌꯥꯝꯗꯨ ꯍꯦꯛ ꯊꯣꯛꯈꯤꯕꯒ ꯂꯤꯌꯣ ꯃꯁꯥꯗꯨ ꯇꯤꯡꯂꯤ ꯌꯥꯡꯂꯤꯗꯨꯅ ꯇꯦꯕꯜꯗꯨꯗ ꯉꯥꯊꯩ꯫ "ꯑꯁ, ꯁ꯭ꯄꯥꯏꯅꯦꯜ ꯀꯣꯔꯗꯀ ꯍꯤꯛꯊꯔꯦ꯫ ꯚꯤꯂꯦꯟꯅ ꯅꯤꯡꯊꯧ ꯑꯣꯏꯕ ꯂꯩꯕꯥꯛꯇ ꯂꯩꯔꯨꯕ ꯄꯨꯟꯁꯤꯁꯦ ꯅꯨꯡꯉꯥꯏꯐꯝ ꯈꯪꯗ꯭ꯔꯦ꯫" ꯃꯩꯔꯥꯕ ꯃꯤꯠ ꯅꯥꯔꯗꯨꯅ ꯂꯤꯌꯣꯗ ꯁꯨꯛꯂꯞ ꯌꯦꯡꯉꯤ꯫ ꯂꯤꯌꯣ ꯃꯍꯥꯛꯀꯤ ꯃꯇꯧꯃꯛꯅꯦ, ꯕꯣꯏꯁꯨ ꯄꯩꯅ ꯌꯦꯡꯂꯗꯨꯅ ꯈꯨꯝꯃꯤ꯫ "ꯅꯪꯕꯨ ꯀꯔꯤ ꯀꯥꯟꯅꯔꯤꯒꯦ ꯀꯣꯅꯨꯡꯁꯤꯗ? ꯐꯝꯖꯥ ꯆꯥꯔꯒ ꯇꯨꯝꯕ, ꯂꯥꯏꯕ꯭ꯔꯦꯔꯤ ꯀꯣꯜꯂꯒ ꯂꯩꯕ ꯃꯤꯔꯦꯝ ꯅꯪꯅ꯫" ꯂꯤꯌꯣꯅ ꯈꯨꯝꯒꯦ ꯍꯥꯏꯗꯨꯅ ꯆꯤꯝꯕꯥꯜ ꯀꯥꯡꯕꯒ ꯃꯣꯅꯥꯅ ꯁꯪꯒꯠꯂꯞ ꯍꯥꯏꯔꯛꯏ꯫ "ꯑꯗꯨꯒꯗꯤ ꯍꯥꯏꯔꯛꯀꯅꯣ, ꯗꯥꯕꯣꯏ꯫ ꯃꯤꯔꯦꯝ ꯀꯥꯏꯗꯤ ꯍꯥꯏꯅꯣ? ꯅꯪꯅ ꯐꯪꯗ꯭ꯔꯒ ꯆꯥꯛꯆꯕꯗꯣ ꯃꯤꯉꯣꯟꯗ ꯇꯥꯏꯅꯅꯨ꯫" ꯕꯣꯏ ꯉꯛꯅ, "ꯑꯦ, ꯃꯤꯆꯪꯒ ꯆꯪꯉꯤꯅꯦ꯫" ꯂꯤꯌꯣ ꯅꯣꯛꯂꯒ, "ꯆꯪꯗ꯭ꯔꯗꯤ ꯏꯇꯩ ꯏꯅꯥꯎꯅꯦ, ꯂꯩꯖꯗꯕ ꯅꯪ ꯆꯥꯛꯆꯧ꯫" ꯕꯣꯏꯅ, "ꯑꯗꯨ ꯑꯣꯏꯔꯗꯤ ꯊꯝꯕꯥꯜꯗ ꯃꯣꯅꯥ ꯊꯥꯔꯦ꯫" ꯑꯣꯟꯊꯣꯛꯄ ꯃꯇꯧꯅꯤ꯫ ꯋꯥꯍꯩꯗꯨꯗ ꯂꯤꯌꯣ ꯁꯥꯎꯅꯤꯡꯂꯛꯇꯨꯅ ꯁꯠ ꯇꯤꯡꯈꯠꯂꯛꯏ ꯃꯁꯥꯗꯣ꯫ ꯑꯗꯨꯒ ꯍꯥꯏꯔꯛꯏ ꯃꯥꯁꯨ, "ꯆꯤꯔꯤꯌꯥꯗ ꯕꯣꯏ ꯊꯥꯔꯦ꯫ ꯅꯁꯛꯇꯨꯒ ꯃꯥꯟꯗ ꯃꯥꯜꯂꯤ ꯆꯤꯔꯤꯌꯥ꯫" ꯑꯃꯅ ꯍꯟꯕ꯭ꯔꯥ ꯍꯟꯗꯦ, ꯑꯃꯅ ꯍꯟꯕ꯭ꯔꯥꯁꯨ ꯍꯟꯗꯦ꯫ ꯕꯣꯏꯅ ꯑꯃꯨꯛ ꯈꯨꯝꯂꯛꯏ, "ꯆꯨꯊꯦꯛꯇ ꯂꯤꯌꯣ ꯊꯥꯔꯦ꯫ ꯐꯥꯎꯔꯦ ꯂꯧꯔꯣ, ꯐꯥꯎꯗ꯭ꯔꯦ ꯂꯧꯔꯣ꯫" ꯂꯤꯌꯣꯅ, "ꯅꯨꯄꯤ ꯐꯪꯗꯕ ꯅꯪ ꯑꯗꯨꯗꯤ ꯍꯥꯏꯔꯛꯑꯒꯦ꯫ How many years you took to be in ꯂꯒꯥꯎ ꯂꯥꯏꯌꯨꯝ?" ꯕꯣꯏꯗꯨ ꯅꯣꯛꯊꯣꯔꯛꯂꯦ ꯍꯟꯗꯛꯃꯨꯛꯇꯤ꯫ ꯅꯣꯛꯅ ꯅꯣꯛꯅ ꯍꯥꯏꯔꯛꯏ, "ꯀꯔꯤꯕ ꯍꯧꯖꯤꯛꯀꯤꯗꯣ? ꯅꯪ ꯑꯗꯨ ꯍꯥꯏꯕꯒꯤ ꯀ꯭ꯋꯥꯂꯤꯐꯤꯀꯦꯁꯟ ꯀꯩꯅꯣ?" ꯁꯤ ꯍꯥꯏꯗꯨꯅ ꯑꯅꯤꯗꯣ ꯑꯃꯨꯛ ꯅꯣꯛꯃꯤꯟꯅꯩ꯫ ꯅꯣꯛꯄꯗꯨ ꯈꯔ ꯑꯃꯨꯛ ꯇꯞꯊꯔꯒ ꯂꯤꯑꯣꯗꯣ ꯇꯨꯃꯤꯟ ꯐꯝꯖꯔꯤꯕ ꯔꯣꯕꯔꯠꯇ ꯁꯠ ꯌꯦꯡꯂꯒ ꯍꯥꯏꯔꯛꯏ, "ꯃꯨꯟꯗꯥꯗ ꯔꯣꯕꯔꯠ ꯊꯥꯔꯦ꯫" ꯔꯣꯕꯔꯠ ꯑꯅꯤꯗꯨꯗ ꯄꯥꯏꯔꯞ ꯌꯦꯡꯂꯒ, "ꯀꯩꯅꯣ ꯑꯩ ꯑꯃꯨꯛ ꯌꯥꯎꯔꯛꯏꯁꯦ?" ꯕꯣꯏ ꯅꯣꯛꯂꯒ, "ꯆꯨꯊꯦꯛꯇ ꯃꯤꯠꯁꯨꯗꯥ ꯊꯥꯔꯦ꯫" ꯍꯟꯗꯛꯃꯨꯛꯇꯤ ꯃꯣꯅꯥꯁꯨ ꯅꯣꯛꯄ ꯌꯥꯎꯔꯛꯏ꯫ ꯑꯅꯤꯗꯨ ꯌꯥꯝ ꯅꯨꯡꯉꯥꯏꯖꯈ꯭ꯔ ꯃꯥꯜꯂꯦ꯫ ꯍꯜꯂꯨ ꯌꯥꯗ꯭ꯔꯦ, ꯂꯤꯑꯣꯅ ꯑꯃꯨꯛ ꯍꯥꯏꯔꯛꯏ, "ꯆꯨꯊꯦꯛꯇ ꯃꯃꯥ ꯃꯆꯥ ꯅꯝꯃꯦ꯫ ꯔꯣꯀꯤ ꯊꯥꯔꯦ ꯆꯨꯊꯦꯛꯇ꯫" ꯑꯅꯤꯗꯣ ꯑꯃꯨꯛ ꯅꯣꯛꯏ꯫ ꯕꯣꯏꯅ ꯅꯣꯛꯅ ꯅꯣꯛꯅ ꯃꯩꯔꯥꯕꯗ ꯌꯦꯡꯂꯒ, "ꯖꯟꯖꯤꯗ ꯁꯤꯖ ꯊꯥꯔꯦ꯫" ꯉꯁꯥꯏꯗꯩ ꯃꯈꯣꯏ ꯑꯅꯤꯗ ꯍꯥꯏꯔꯞ ꯍꯥꯏꯔꯞ ꯌꯦꯡꯂꯒ ꯅꯣꯛꯂꯝꯕ ꯅꯨꯄꯥꯗꯣ ꯍꯧꯔꯛꯏ꯫ ꯃꯥꯒꯤ ꯍꯧꯅꯕ ꯄꯤꯁꯨꯝꯗꯣ ꯑꯔꯩꯀꯩ ꯁꯨꯛꯂꯒ, "ꯑꯗꯩꯗꯤ ꯂꯒꯥꯎ ꯕꯦꯟ, ꯀꯪꯂꯩꯄꯥꯛꯇ ꯂꯒꯥꯎ ꯈꯥꯎꯕ ꯌꯥꯔꯣꯏ꯫" ꯂꯤꯑꯣꯅ, "ꯅꯋꯥ ꯂꯧꯖꯗꯦꯗ, ꯀꯣꯅꯨꯡꯒꯤ ꯒꯦꯠꯇ ꯈꯥꯎꯗꯣꯛꯀꯦ꯫" ꯃꯥꯒꯤ ꯋꯥꯔꯤꯗꯣ ꯑꯍꯦꯟꯕ ꯔꯤꯌꯦꯛꯁꯟ ꯄꯤꯔꯛꯇ꯭ꯔꯦ꯫ ꯃꯩꯔꯥꯕ ꯐꯝꯂꯝꯕꯗꯒꯤ ꯍꯧꯒꯠ ꯍꯧꯒꯠꯅ ꯍꯥꯏꯔꯛꯏ, "ꯄꯨꯂꯤꯁ ꯊꯥꯗꯣꯔꯛꯀꯦ, ꯂꯥꯏꯌꯨꯝ ꯃꯨꯜꯍꯟꯒꯦ, ꯃꯔꯨ ꯐꯥꯍꯟꯒꯦ꯫" ꯉꯥꯡꯅ ꯉꯥꯡꯅ ꯆꯠꯄ ꯍꯧꯈ꯭ꯔꯦ꯫ ꯃꯇꯧꯗꯨꯗ ꯕꯣꯏ ꯃꯩꯔꯥꯕꯗ ꯌꯦꯡꯂꯒ, "ꯃꯤꯁꯤꯡꯁꯦ ꯂꯣꯏꯅꯕꯤ ꯂꯒꯥꯎꯗ ꯊꯥꯗꯣꯛꯈꯤꯕꯗꯩ ꯐꯥꯎꯅꯔꯦꯗ꯫" ꯂꯤꯑꯣꯅ, "ꯑꯗꯨꯗꯤ ꯀ꯭ꯋꯥꯛꯇ ꯃꯩꯔꯥꯕ ꯊꯥꯔꯦ꯫" ꯍꯟꯗꯛꯃꯨꯛꯇꯤ ꯆꯠꯂꯝꯕ ꯅꯨꯄꯥꯗꯣ ꯂꯤꯑꯣꯗ ꯁꯥꯎꯅ ꯌꯦꯡꯂꯒ ꯍꯥꯏꯔꯝꯃꯤ, "ꯁꯤꯅꯤꯍꯦ ꯑꯔꯦꯝꯕꯗ꯫" ꯁꯥꯎꯗꯨꯅ ꯄꯩꯗꯨꯅ ꯆꯠꯈꯤꯕꯗꯨ ꯌꯦꯡꯂꯒ ꯑꯅꯤꯗꯣ ꯑꯃꯨꯛ ꯅꯣꯛꯍꯧꯔꯦ꯫ ꯈꯥꯏꯐꯝ ꯂꯩꯇ꯭ꯔꯕꯗ ꯔꯣꯕꯔꯠꯇ ꯑꯃꯨꯛ ꯑꯣꯟꯁꯤꯜꯂꯛꯏ꯫ ꯕꯣꯏꯅ, "ꯀꯩꯅꯣ ꯇꯧꯔꯤꯁꯤꯕꯣ? ꯃꯨꯟꯗꯥꯁꯦ ꯀꯅꯥꯝ ꯊꯥꯕꯤꯗ꯭ꯔ ꯃꯥꯜꯂꯦ꯫" ꯂꯤꯑꯣ ꯅꯣꯛꯂꯒ, "ꯊꯥꯏꯗ, ꯐꯥꯎꯗꯩ ꯋꯥꯅꯤ꯫ ꯔꯣꯕꯔꯠꯁꯦ ꯄꯨꯄꯨ ꯔꯥꯁꯤ ꯆꯪꯒꯦꯅ ꯅꯝꯕꯔ ꯐꯥꯎ ꯌꯦꯜꯂꯛꯇ꯭ꯔꯦ꯫" ꯑꯅꯤꯗꯣ ꯑꯣꯟꯁꯤꯟꯅꯗꯨꯅ ꯑꯃꯨꯛ ꯅꯣꯛꯏ꯫ ꯃꯌꯥꯒꯗꯨ ꯏꯍꯤ ꯍꯤꯒꯠꯂꯒ꯫ ꯇꯥꯟꯖꯥꯗꯨꯗ ꯃꯣꯅꯥꯗꯣ ꯐꯝꯂꯝꯕꯗꯒꯤ ꯄꯨꯛ ꯍꯧꯒꯠꯂꯒ ꯍꯥꯏꯔꯛꯏ, "ꯊꯥꯕ ꯂꯣꯏꯔꯗꯤ ꯍꯥꯏꯒꯠꯂꯒꯦ, ꯌꯥꯔꯕꯣ?" ꯑꯅꯤꯗꯨ ꯅꯣꯛꯄ ꯆꯞ ꯂꯦꯞꯂꯒ ꯃꯣꯅꯥꯗ ꯌꯦꯡꯂꯛꯏ꯫ ꯔꯣꯕꯔꯠꯁꯨ ꯌꯦꯡꯉꯤ꯫ "ꯃꯄꯨ ꯌꯣꯛꯄꯤ ꯁꯤꯡꯒꯜ ꯁꯀꯜꯁꯤꯡꯗꯣ ꯂꯒꯥꯎ ꯃꯔꯨꯅ ꯐꯥꯎ ꯄꯥꯝꯕꯤꯗ꯭ꯔꯦ꯫ ꯆꯠꯂꯣ, ꯑꯁ꯭ꯋꯥꯏ ꯊꯦꯠꯂꯨꯔꯣ꯫" ꯁꯤ ꯍꯥꯏꯔꯒ ꯇꯦꯕꯜꯗ ꯂꯩꯔꯤꯕ ꯂꯥꯏꯔꯤꯛ ꯈꯔꯗꯣ ꯇꯥꯞ ꯀꯣꯡꯈꯠꯂꯒ ꯄ꯭ꯔꯞ ꯄ꯭ꯔꯞ ꯆꯠꯈ꯭ꯔꯦ꯫ ꯑꯗꯨꯕꯨ ꯑꯅꯤꯗꯨꯗꯤ ꯋꯥꯊꯤ ꯍꯟꯗꯦ, ꯅꯣꯛꯇꯨꯅ ꯂꯩꯍꯧꯔꯤ꯫ ꯃꯈꯥ ꯆꯠꯊꯔꯤ꯫ ꯅꯨꯃꯤꯠꯅ ꯈꯖꯤꯛꯇꯪ ꯂꯩꯁꯤꯟꯈꯤꯕꯒ ꯍꯧꯔꯛꯏ ꯈꯣꯏꯃꯨ ꯃꯥꯒꯤ ꯏꯔꯥꯡꯗꯣ꯫ ꯃꯊꯧ ꯀꯌꯥ ꯍꯨꯟꯗꯣꯛꯂꯝꯂꯒ ꯂꯩꯀꯣꯜ ꯇꯝꯅ ꯄꯥꯏꯅꯕ ꯁꯦꯝ ꯁꯥꯔꯛꯂꯦ꯫ ꯐꯣꯟ ꯑꯃ ꯅꯞꯂꯗꯨꯅ ꯀꯅꯥꯗꯅꯣ ꯌꯥꯊꯪ ꯇꯧꯔꯤ ꯀꯣꯏꯂꯥꯎ ꯂꯥꯎꯔꯗꯨꯅ꯫ ꯋꯥꯗꯨ ꯉꯥꯡꯅ ꯉꯥꯡꯅ ꯀꯞꯕꯣꯔꯗ ꯔꯨꯝꯗꯨꯗ ꯂꯣꯏꯁꯤꯜꯂꯤ꯫ ꯃꯍꯧꯁꯥꯒ ꯃꯥꯟꯅꯗꯦ ꯃꯥꯅ ꯁꯦꯠꯀꯅꯤ ꯍꯥꯏꯗꯨꯅ ꯄꯨꯊꯣꯔꯛꯂꯤꯕ ꯐꯤꯔꯣꯜꯁꯤꯡ ꯑꯗꯣ꯫ ꯃꯍꯧꯁꯥꯒ ꯃꯥꯟꯅꯗꯦ꯫ ꯍꯥꯏꯅ ꯍꯥꯏꯅ ꯃꯩꯔꯥꯕ ꯂꯣꯏꯁꯤꯟꯕ ꯂꯣꯏꯔꯗꯨꯅ ꯊꯣꯔꯛꯂꯦ꯫ ꯉꯥꯅꯨ ꯃꯄꯤꯒꯤ ꯇꯨꯡꯗ ꯃꯆꯥ ꯄꯔꯦꯡ ꯏꯟꯕꯒꯨꯝ ꯇꯨꯡ ꯃꯥꯡ ꯃꯥꯕꯨ ꯉꯥꯛꯂꯗꯨꯅ꯫ ꯉꯁꯤꯗꯤ ꯋꯥꯈꯜꯗꯣ ꯀꯥ ꯍꯦꯟꯅ ꯅꯨꯡꯉꯥꯏ꯫ ꯒꯥꯔꯤ ꯃꯅꯨꯡꯗ ꯐꯝꯂꯤꯕꯗꯣ ꯃꯁꯥꯅ ꯃꯁꯥꯗ ꯍꯟꯊꯅ ꯇꯣꯏꯅ ꯌꯦꯡꯉꯤ꯫ ꯉꯁꯤ ꯈꯔ ꯀꯦꯖꯔꯕꯅꯤ ꯁꯥꯗꯨꯅ꯫ ꯄꯥꯏꯔꯛꯂꯕꯅꯤꯅ ꯌꯧꯔꯛꯂꯦ ꯂꯩꯀꯣꯜ ꯑꯗꯣ꯫ ꯊꯣꯡꯒꯥꯜꯗ ꯒꯥꯔꯗ ꯑꯌꯥꯝꯕ ꯊꯝꯂꯝꯂꯒ ꯆꯪꯉꯛꯏ꯫ ꯁꯣꯔ ꯃꯄꯤ ꯑꯃ ꯇꯞꯅ ꯍꯣꯟꯊꯔꯗꯨꯅ꯫ ꯏꯪꯈꯣꯜꯗꯒꯤ ꯑꯦꯟꯁꯥꯡ ꯍꯦꯛꯂꯨꯕꯅꯤ ꯃꯥꯁꯨ꯫ ꯒꯦꯠꯇ ꯃꯤ ꯆꯪꯂꯛꯄꯒꯤ ꯁꯥꯍꯨꯝꯗꯨꯗ ꯌꯦꯡꯂꯛꯏ꯫ ꯑꯗꯨꯕꯨ ꯂꯥꯏꯖ ꯍꯦꯛ ꯎꯕꯗ ꯀꯅꯥꯅꯣ ꯂꯥꯛꯁꯤꯟꯕ ꯉꯝꯗ ꯆꯞ ꯂꯦꯞꯂꯒ ꯌꯦꯡꯂꯒ ꯂꯩ꯫ ꯑꯁꯨꯝ ꯌꯦꯡꯁꯤꯟꯕꯗ ꯎꯔꯛꯂꯦ ꯁꯛꯇꯝ ꯑꯗꯣ꯫ ꯒ꯭ꯌꯥꯟ ꯇꯥꯔꯦ ꯃꯤꯁꯛꯇꯣ꯫ ꯑꯗꯨꯕꯨ ꯅꯍꯥꯟ ꯃꯈꯩ ꯁꯨꯛꯃꯥꯟ ꯃꯥꯟꯅꯗꯕ ꯐꯤꯕꯝꯗꯨꯗ ꯂꯥꯏꯖ ꯃꯩꯔꯥꯕꯗ ꯉꯛꯅ ꯌꯦꯡꯂꯤ꯫ ꯀꯔꯤꯒꯤꯁꯨ ꯉꯛꯂꯣꯏ, ꯀꯣꯠ ꯁꯨꯠ ꯇꯧꯗꯨꯅꯇ ꯂꯩꯕꯅꯤ꯫ ꯑꯗꯨꯕꯨ ꯉꯁꯤꯗꯤ ꯑꯣꯚꯔꯁꯥꯏꯖ ꯈꯖꯤꯛꯇꯪ ꯑꯣꯏꯕ ꯕ꯭ꯂꯦꯛ ꯇꯤ-ꯁꯔꯠ ꯑꯃ ꯂꯤꯠꯂꯛꯏ꯫ ꯁꯦꯠꯂꯤꯕ ꯗꯦꯅꯤꯝ ꯖꯤꯟꯁ, ꯇꯣꯡꯂꯤꯕ ꯕ꯭ꯂꯦꯛ ꯃꯆꯨꯒꯤ ꯏꯆꯝ ꯆꯝꯕ ꯁ꯭ꯄꯣꯔꯠꯁ ꯁꯨ꯫ ꯃꯁꯥ ꯌꯥꯝꯅ ꯅꯥꯟꯅ ꯁꯤꯔꯤꯕ ꯃꯃꯜ ꯇꯥꯡꯂꯕ ꯑꯃꯨꯕ ꯈꯨꯗꯥꯡ ꯘꯔꯤ꯫ ꯍꯥꯏꯒꯠꯅ ꯀꯛꯂꯤꯕ ꯇꯦꯟꯇꯠꯄ ꯁꯝꯂꯥꯡ꯫ ꯅꯤꯡꯊꯧ ꯃꯥꯟꯗ꯭ꯔꯦ ꯐꯤꯕꯝ ꯑꯗꯣ꯫ ꯍꯦꯛ ꯌꯦꯡꯕꯗ ꯔꯥꯁꯤ ꯂꯩꯕ ꯄꯥꯈꯪ ꯃꯆꯥ ꯃꯥꯜꯂꯤ꯫ ꯑꯗꯨꯕꯨ ꯈꯪꯍꯧꯗꯦ, ꯂꯥꯏꯖ ꯈꯜꯂꯝꯕ ꯋꯥꯈꯜꯗꯨ ꯇꯣꯛꯂꯒ ꯃꯃꯤꯠꯇꯨꯅ ꯃꯩꯔꯥꯕꯗ ꯄꯩꯔꯞ ꯌꯦꯡꯂꯝꯂꯒ ꯇꯞꯅ ꯁꯣꯜꯂꯤ꯫ "ꯑꯁꯤ ꯅꯣꯡꯕꯥꯟꯁꯤꯅ ꯀꯗꯣꯝꯗꯩꯅꯣ ꯑꯃꯨꯛ?" ꯃꯥꯅ ꯌꯦꯡꯅ ꯌꯦꯡꯅ ꯃꯩꯔꯥꯕꯗꯣ ꯅꯣꯛꯃꯤ ꯅꯣꯛꯃꯤ ꯎꯞꯂꯤꯕ ꯁꯟꯒ꯭ꯂꯥꯁꯇꯨ ꯂꯧꯊꯣꯛꯂꯒ ꯂꯥꯏꯖꯒꯤ ꯍꯦꯛ ꯅꯥꯀꯟꯗ ꯂꯦꯞꯂꯒ ꯆꯞ ꯃꯥꯟꯅꯅ ꯃꯩꯔꯥꯕꯕꯨ ꯌꯦꯡꯂꯤꯕ ꯅꯟꯗꯣꯗ ꯍꯥꯏꯐꯦꯠ ꯅꯣꯟꯊꯔꯒ ꯈꯨꯔꯨꯝꯃꯤ꯫ ꯃꯁꯥꯗꯣ ꯑꯃꯨꯛ ꯐꯠ ꯅꯣꯟꯈꯠꯂꯒ ꯃꯈꯨꯠꯇ ꯄꯥꯏꯔꯤꯕ ꯁꯟꯒ꯭ꯂꯥꯁꯇꯣ ꯎꯞꯁꯤꯜꯂꯗꯨꯅ ꯍꯥꯏꯔꯛꯏ, "ꯅꯃꯥꯛ ꯂꯥꯛꯆꯔꯤ ꯕꯕꯥ꯫" ꯂꯥꯏꯖꯗꯤ ꯃꯌꯥ ꯀꯥꯈ꯭ꯔꯦ꯫ ꯇꯧꯔꯛꯂꯤꯕ ꯐꯤꯕꯝꯗꯨꯅꯤ ꯌꯥꯝꯅ ꯗ꯭ꯔꯣ ꯗ꯭ꯔꯣ ꯇꯧꯕ ꯏꯆꯝ ꯆꯝꯕ ꯃꯤꯒꯤ ꯃꯑꯣꯡꯒꯁꯨ ꯃꯥꯜꯍꯜꯂꯤ꯫ ꯅꯟꯗꯣꯁꯨ ꯑꯗꯨ ꯃꯉꯥꯏ ꯇꯧꯐꯝ ꯈꯪꯗ, "ꯑꯣ, ꯐꯔꯦ ꯐꯔꯦ꯫" ꯁꯤ ꯍꯥꯏꯗꯨꯅ ꯃꯆꯥꯗ ꯑꯃꯨꯛ ꯌꯦꯡꯂꯒ ꯃꯈꯥ ꯇꯥꯏ, "ꯏꯕꯦꯝꯃ, ꯀꯔꯤꯅꯣ ꯆꯥꯅ ꯊꯛꯅꯕ ꯁꯤꯜ ꯂꯥꯡꯉꯨꯅꯦ꯫" ꯋꯥꯍꯩꯗꯨꯗ ꯃꯩꯔꯥꯕꯗꯣ ꯌꯥꯝ ꯒ꯭ꯌꯥꯟ ꯇꯥꯅꯒ ꯈꯨꯝꯃꯤ꯫ "ꯌꯥꯔꯦ ꯕꯕꯥ, ꯑꯉꯥꯡ ꯋꯥꯅꯕꯅꯤ꯫ ꯑꯗꯨꯒꯤ ꯁꯔꯨꯛ ꯕꯕꯥꯒ ꯋꯥ ꯇꯥꯅꯁꯦ꯫ ꯃꯤ ꯈꯔ ꯄꯨꯔꯛꯄꯅꯤ꯫ ꯍꯤꯡꯒꯣꯜ ꯃꯐꯝꯁꯦ ꯐꯖꯅ ꯌꯦꯡꯊꯣꯛꯂꯒ ꯑꯀꯣꯏꯕꯁꯦ ꯂꯣꯏꯅ ꯐꯦꯟꯁꯤꯡ ꯇꯧꯅꯕ, ꯁꯦꯝꯖꯤꯟꯕ ꯌꯥꯕꯁꯨ ꯁꯦꯝꯖꯤꯟꯅꯕ꯫ ꯑꯗꯨꯅ ꯃꯌꯥꯝꯁꯤꯒ ꯍꯥꯟꯅ ꯋꯥꯔꯤ ꯁꯥꯟꯅꯅꯤꯡꯉꯤ ꯕꯕꯥ, ꯕꯕꯥꯒ꯫" ꯋꯥꯍꯩꯗꯨꯗ ꯅꯟꯗꯣ ꯇꯨꯡꯂꯣꯝꯗ ꯍꯥꯏꯐꯦꯠ ꯌꯦꯡꯉꯤ꯫ ꯂꯥꯏꯖꯁꯨ ꯃꯃꯥꯏꯗꯣ ꯆꯦꯞꯊꯔꯗꯨꯅ ꯌꯦꯡꯉꯤ꯫ ꯋꯥꯈꯜꯗꯁꯨ ꯈꯜꯂꯤ, "ꯀꯩꯅꯣ ꯁꯤ ꯅꯨꯄꯥꯁꯤꯅ ꯇꯧꯔꯤꯁꯤꯕꯣ? ꯚꯤꯂꯦꯟ ꯃꯥꯅ ꯍꯤꯔꯣ ꯁꯥꯔꯤꯁꯦ꯫ ꯔꯥꯁꯤ ꯑꯃ ꯁꯨꯛꯌꯥꯎ ꯌꯥꯎꯗꯦ ꯍꯥꯏꯁꯦ ꯃꯁꯥꯅ ꯈꯪꯖꯔꯝꯃꯣꯏꯀꯣ?" ꯅꯟꯗꯣꯁꯨ ꯉꯥꯎꯔꯤꯕꯅꯤ ꯇꯧꯔꯛꯂꯤꯕ ꯃꯇꯧꯗꯨꯗ꯫ ꯒ꯭ꯌꯥꯟ ꯃꯥꯅ ꯉꯥꯎꯔꯛꯇꯨꯅ ꯃꯆꯥꯗ ꯑꯣꯏꯅ ꯑꯣꯟꯁꯤꯜꯂꯛꯏ꯫ "ꯀꯔꯤꯅꯣꯅꯦ ꯅꯪꯅ ꯑꯗꯨꯝ ꯂꯦꯞꯇꯅ ꯂꯩꯔꯤꯗꯨꯕꯣ? ꯂꯥꯛꯂꯤꯕꯁꯤ ꯀꯔꯤ ꯀꯔꯤꯅꯣ ꯌꯦꯡꯉꯨ꯫ ꯀꯔꯤ ꯀꯔꯤꯅꯣ ꯆꯥꯕ ꯌꯥꯕ?" ꯃꯥꯅ ꯇꯨꯃꯤꯟ ꯂꯦꯞꯇꯨꯅ ꯂꯩꯔꯕꯗꯤ ꯃꯄꯥꯗꯨ ꯂꯣꯏꯕ ꯅꯥꯏꯔꯔꯣꯏ ꯈꯪꯂꯦ꯫ ꯃꯥꯒꯤ ꯍꯦꯛ ꯅꯥꯀꯟꯗ ꯂꯦꯞꯂꯒ ꯃꯥꯏꯊꯣꯡꯗ ꯅꯣꯛꯃꯤ ꯅꯣꯛꯃꯤ ꯃꯨꯔꯞ ꯇꯧꯕ ꯃꯤꯠꯁꯅꯥ ꯑꯅꯤꯗꯨꯅ ꯐꯜꯂꯞ ꯐꯜꯂꯞ ꯃꯥꯕꯨ ꯌꯦꯡꯂꯤꯕ ꯃꯩꯔꯥꯕꯗ ꯃꯆꯤꯟꯗꯨ ꯐꯦꯠ ꯄꯩꯁꯤꯜꯂꯝꯂꯒ ꯃꯄꯥꯗ ꯊꯣꯛ ꯑꯣꯟꯁꯤꯜꯂꯒ ꯈꯨꯝꯃꯤ꯫ "ꯅꯣꯡꯕꯥꯜ ꯂꯥꯛꯏ꯫ ꯊꯣꯏꯕꯤ ꯆꯦꯜꯂꯦ ꯕꯕꯥ꯫" ꯋꯥꯍꯩꯗꯨ ꯍꯥꯏꯔꯝꯂꯒ ꯂꯥꯏꯖ ꯑꯦꯟꯁꯥꯡ ꯄꯣꯂꯥꯡꯗꯨ ꯃꯈꯥꯡ ꯑꯣꯏꯔꯞ ꯌꯦꯞꯁꯤꯜꯂꯒ ꯏꯃꯨꯡꯂꯣꯝꯗ ꯄ꯭ꯔꯞ ꯄ꯭ꯔꯞ ꯆꯪꯈꯤ꯫ ꯍꯥꯏꯔꯝꯂꯤꯕ ꯋꯥꯍꯩꯗꯣ ꯃꯩꯔꯥꯕ ꯄꯤꯁꯨꯝ ꯈꯖꯤꯛꯇꯪ ꯁꯨꯛꯆꯤꯜꯂꯞ ꯅꯤꯡꯉꯥꯏꯗꯅ ꯆꯪꯈꯤꯕ ꯅꯨꯄꯤꯗꯨꯗ ꯌꯦꯡꯂꯒ ꯁꯣꯜꯍꯧꯋꯤ ꯅꯥꯁꯣꯟ ꯄꯤꯛꯅ, "ꯑꯩꯕꯨ ꯅꯣꯡꯕꯥꯟ ꯀꯥꯏꯅ꯫"